ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯁꯤꯡ ꯅꯤꯡꯊꯧꯖꯝꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏꯇꯝꯕꯒꯤ 129ꯁꯨꯕ ꯁꯔꯨꯛ ꯑꯗꯣ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯣ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤ꯫ ꯄꯥꯎꯃꯩ ꯑꯗꯨ ꯁꯒꯣꯜ ꯁꯌꯥꯡꯊꯛꯇ ꯇꯣꯡ ꯃꯍꯥꯛꯀꯤ ꯆꯤꯡꯅꯨꯡꯗ ꯂꯩꯔꯤꯕ ꯃꯈꯨꯜ ꯑꯗꯨ ꯌꯧꯅꯕꯒꯤꯗꯃꯛ ꯂꯦꯞꯇꯨꯅ ꯑꯁꯨꯃꯛ ꯂꯥꯛꯑꯝꯃꯤ꯫ ꯉꯥ ꯑꯗꯨꯁꯨ ꯃꯇꯥꯎꯒꯤ ꯃꯌꯨꯝꯗ ꯌꯥꯏꯐꯧ ꯊꯥꯔꯒ ꯄꯨꯔꯛꯂꯤꯕꯅꯤ꯫ ꯋꯥꯈꯜ ꯅꯨꯡꯉꯥꯏꯅꯅꯤ ꯂꯥꯛꯂꯤꯕꯗꯣ꯫ ꯈꯨꯗꯩ ꯃꯆꯥ ꯑꯗꯨꯅ ꯃꯇꯥꯎꯅ ꯄꯤꯔꯛꯈꯤꯕ ꯁꯦꯟꯖꯦꯡꯒꯤ ꯀꯣꯟꯌꯥꯏ ꯑꯗꯨ ꯅꯝꯗꯄꯨ ꯑꯁꯨꯝ ꯑꯁꯨꯝ ꯂꯥꯛꯄꯅ ꯅꯨꯃꯤꯠ ꯑꯗꯨꯁꯨ ꯑꯗꯨꯃꯛ ꯃꯝꯁꯤꯟꯈꯤꯔꯝꯃꯤ꯫ ꯁꯨꯛꯂꯕ ꯎꯃꯪ ꯑꯃ ꯐꯥꯎꯕ ꯇꯥꯔꯝꯃꯤ꯫ ꯏꯁꯥꯁꯤ ꯌꯥꯝꯅ ꯋꯥꯔꯦ꯫ ꯏꯇꯥꯎꯅ ꯄꯤꯔꯛꯄ ꯁꯦꯟꯖꯦꯡꯒꯤ ꯀꯣꯟꯌꯥꯏ ꯑꯁꯤꯕꯨ ꯃꯁꯤꯕꯨ ꯀꯔꯝ ꯇꯧꯕꯖꯥꯠꯅꯣ? ꯅꯨꯃꯤꯠꯁꯨ ꯃꯄꯨꯡ ꯐꯥꯅ ꯆꯪꯈ꯭ꯔꯦ꯫ ꯑꯩꯒꯤ ꯁꯒꯣꯜꯁꯤꯁꯨ ꯃꯕꯨꯛ ꯌꯥꯝꯅ ꯂꯥꯝꯅ ꯎꯔꯤ꯫ ꯎꯃꯪ ꯑꯁꯤꯗ ꯏꯁꯤꯡꯒ ꯈꯖꯤꯛ ꯂꯩꯔꯕꯗꯤ ꯁꯒꯣꯜ ꯑꯁꯤ ꯊꯤꯔꯒ ꯄꯤꯊꯛꯇꯕ ꯌꯥꯗꯕꯅꯤ꯫ ꯑꯉꯥꯡꯕꯤ, ꯂꯥꯎ, ꯂꯥꯎ, ꯂꯥꯎ꯫ ꯁꯣꯝꯗ ꯂꯥꯎꯀꯣ꯫ ꯋꯥꯕꯅ ꯐꯦ ꯂꯥꯎꯔꯕꯅꯤꯅꯦ ꯑꯩꯒꯤ ꯑꯉꯥꯡꯕꯤꯁꯤ꯫ ꯀꯔꯤꯅꯣ? ꯏꯁꯤꯡ ꯈꯣꯡ ꯂꯩꯕꯒꯤ, ꯏꯁꯤꯡ ꯆꯦꯟꯊꯕꯒꯤ ꯁ꯭ꯔꯣꯛ ꯁ꯭ꯔꯣꯛ ꯂꯥꯎ ꯃꯈꯣꯜ ꯑꯃ ꯇꯥꯔꯤꯕꯁꯤꯕꯨ꯫ ꯑꯁꯣꯝ ꯅꯥꯀꯜꯗ ꯊꯥꯕꯜꯒꯤ ꯃꯉꯥꯜꯅ ꯌꯩꯁꯤꯜꯂꯛꯂꯤꯕ ꯁꯣꯝꯗ ꯑꯣꯏꯕ ꯇꯥꯏ꯫ ꯂꯥꯎ, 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 ꯑꯁꯣꯝꯗ ꯆꯠꯂꯁꯤ꯫ ꯅꯍꯥꯛꯀꯤ ꯅꯕꯨꯛ ꯂꯥꯝꯂꯤꯕꯗꯨ ꯄꯤꯊꯛꯇꯕ ꯌꯥꯗꯕꯅꯤ꯫ ꯇꯥꯏꯕꯪ ꯃꯤꯑꯣꯏꯕ ꯑꯩꯈꯣꯏꯗꯤ ꯂꯥꯝꯂꯕꯁꯨ ꯈꯖꯤꯛ ꯈꯥꯡꯕꯗꯤ ꯉꯝꯃꯤꯗꯣ꯫ ꯑꯗꯨꯕꯨ ꯂꯝꯁꯥꯡꯗ ꯂꯥꯛꯄꯅꯤ꯫ ꯅꯍꯥꯛꯀꯤ ꯃꯇꯦꯡ ꯅꯠꯇ꯭ꯔꯕꯗꯤ ꯑꯩ ꯌꯨꯝ ꯌꯧꯕ ꯑꯣꯏꯊꯣꯛꯇꯕꯅꯤ꯫ ꯑꯁꯨꯝꯅ ꯄꯥꯎꯃꯩꯅ ꯃꯍꯥꯛꯀꯤ ꯁꯒꯣꯜ ꯑꯉꯥꯡꯕꯗꯣ ꯏꯁꯤꯡ ꯈꯣꯡ ꯎꯃꯪ ꯑꯗꯨꯗ ꯂꯩꯔꯤꯕꯗꯨꯗ ꯃꯅꯥꯛ ꯇꯝꯅ ꯄꯨꯁꯤꯜꯂꯛꯂꯝꯃꯤ꯫ ꯑꯗꯨꯕꯨ ꯑꯉꯛꯄꯅꯤ, ꯎꯃꯪ ꯑꯁꯤꯗ ꯂꯩꯔꯤꯕ ꯏꯁꯤꯡ ꯈꯣꯡ ꯑꯗꯣ ꯀꯔꯤꯒꯨꯝꯕ ꯃꯨꯁꯤꯟ ꯃꯨꯁꯤꯟ ꯃꯨꯕ ꯃꯤꯑꯣꯏ ꯂꯥꯏꯑꯣꯏ ꯇꯧꯕ ꯈꯔꯅ ꯏꯁꯤꯡ ꯈꯣꯡ ꯑꯗꯨꯒꯤ ꯑꯀꯣꯏꯕꯗ ꯀꯣꯏꯁꯤꯜꯂꯒ ꯐꯝꯃꯒ ꯂꯩꯔꯝꯃꯤ꯫ ꯃꯍꯥꯛꯁꯨ ꯍꯟꯅ ꯌꯦꯡꯂꯨꯕ ꯇꯧꯗꯦ꯫ ꯁꯒꯣꯜ ꯑꯗꯨ ꯌꯦꯡꯅ ꯌꯦꯡꯅ, ꯃꯃꯥꯏ ꯑꯗꯨ ꯁꯒꯣꯜꯗ ꯌꯦꯡꯅ ꯑꯗꯨꯃꯛ ꯂꯥꯛꯄꯅ ꯏꯁꯤꯡ ꯈꯣꯡꯒꯤ ꯃꯄꯥꯜ ꯌꯧꯔꯛꯄꯗ ꯃꯃꯥꯏ ꯑꯗꯨ ꯈꯪꯑꯣꯟ ꯑꯣꯟꯊꯣꯔꯛꯄꯗ ꯎꯔꯤꯕꯅꯤ꯫ ꯆ꯭ꯔꯣꯛ ꯆ꯭ꯔꯣꯛ ꯂꯥꯎꯅ ꯆꯦꯟꯊꯔꯤꯕ ꯆꯤꯡꯈꯣꯡ ꯑꯗꯨꯒꯤ ꯑꯀꯣꯏꯕꯗ ꯃꯨꯁꯤꯟ ꯃꯨꯁꯤꯟ ꯃꯨ ꯇꯨꯄꯛ ꯇꯨꯄꯛ ꯇꯥꯁꯤꯜꯂꯒ ꯇꯥꯏꯕꯪ ꯃꯤꯑꯣꯏꯕꯁꯨ ꯃꯥꯟꯒꯨꯝ ꯇꯧ, ꯈꯣꯌꯨꯝ ꯂꯥꯏꯁꯨ ꯃꯥꯟꯒꯨꯝ ꯇꯧ ꯂꯩꯔꯝꯂꯤꯕꯗꯣ, ꯃꯗꯨ ꯎꯕꯗ ꯄꯥꯎꯃꯩ ꯑꯗꯨ ꯇꯨ ꯈ꯭ꯌꯥꯎ ꯁꯨꯝ ꯆꯞ ꯂꯦꯞꯄꯤ꯫ ꯃꯍꯥꯛꯀꯤ ꯁꯒꯣꯜ ꯑꯗꯨꯗꯤ ꯃꯐꯝ ꯑꯁꯤꯗ ꯆꯪꯅꯤꯡꯗꯕꯅ ꯃꯈꯣꯡ ꯑꯗꯨ ꯐꯤꯗ꯭ꯔꯤꯡ ꯐꯤꯗ꯭ꯔꯤꯡ ꯀꯧ ꯍꯜꯂꯁꯤ ꯍꯥꯏꯕꯒꯤ ꯃꯊꯥꯒꯨꯝ ꯇꯧꯔꯤ꯫ ꯄꯥꯎꯃꯩꯅ, "ꯏ, ꯀꯔꯤ ꯃꯇꯧꯅꯣ ꯁꯤꯗꯤ? ꯅꯈꯣꯏꯕꯨ ꯀꯅꯥ ꯀꯅꯥꯅꯣ? ꯈꯣꯌꯨꯝ ꯂꯥꯏꯔꯥ, ꯇꯥꯏꯕꯪ ꯃꯤꯔꯥ? ꯑꯩ ꯑꯁꯤ ꯀꯅꯥꯅꯣ ꯈꯪꯕ꯭ꯔꯥ? ꯄꯥꯎꯃꯩꯅꯤ, ꯄꯥꯎꯃꯩ꯫ ꯑꯩꯒꯤ ꯏꯇꯤꯛ ꯏꯒꯨꯜ ꯈꯪꯂꯕꯗꯤ ꯅꯈꯣꯏ ꯃꯐꯝ ꯑꯁꯤꯗꯒꯤ ꯃꯤꯀꯨꯞ ꯑꯁꯤꯃꯛꯇꯗ ꯊꯥꯗꯣꯛꯂꯒ ꯆꯠꯈ꯭ꯔꯣ꯫ ꯅꯠꯇ꯭ꯔꯕꯗꯤ ꯑꯩ ꯑꯁꯤ ꯀꯅꯥꯅꯣ ꯍꯥꯏꯕꯗꯨ ꯈꯪꯒꯅꯤ꯫ ꯑꯃꯥꯏꯕ ꯄꯥꯎꯃꯩꯅꯤꯅ ꯑꯩꯁꯤ ꯏꯔꯥꯏ ꯂꯥꯏꯕ ꯏꯆꯝ ꯆꯝꯕ ꯅꯠꯇꯦ꯫" ꯑꯁꯨꯝꯅ ꯄꯥꯎꯃꯩ ꯃꯍꯥꯛꯀꯤ ꯃꯤꯡꯂꯦꯟꯒ ꯂꯣꯏꯅꯅ ꯄꯜꯂꯛꯄꯁꯤꯗ ꯏꯁꯤꯡ ꯈꯣꯡ ꯑꯗꯨꯒꯤ ꯑꯀꯣꯏꯕꯗ ꯂꯩꯔꯝꯕ ꯃꯨꯁꯤꯟ ꯃꯨꯁꯤꯟ ꯃꯨꯕ ꯀꯌꯥ ꯑꯗꯨ ꯈꯪꯍꯧꯗꯅ ꯃꯥꯏꯀꯩ ꯁꯂꯥꯏ ꯈꯪꯗꯅ ꯅꯨꯡꯁꯤꯠ ꯃꯔꯛꯇ ꯇꯤꯟꯈ꯭ꯔꯦ, ꯃꯥꯡꯈꯤꯔꯝꯃꯤ꯫ ꯆꯠꯆꯥ, ꯑꯩꯒꯤ ꯂꯝꯕꯤꯗꯒ ꯂꯩꯔꯝꯕꯒꯁꯨ ꯁꯥꯔꯤ꯫ ꯉꯥꯡꯕꯤ, ꯂꯥꯎꯅꯦ ꯅꯪꯕꯣ, ꯍꯟꯕ ꯌꯥꯔꯣꯏꯅꯦ꯫ ꯏꯁꯤꯡ ꯈꯣꯡ ꯑꯁꯤꯒꯤ ꯏꯁꯤꯡꯁꯦ ꯊꯛꯂꯒ ꯅꯍꯥꯛ ꯌꯨꯝ ꯇꯥꯅ ꯑꯩꯕꯨ ꯄꯨꯔꯒ ꯆꯠꯀꯗꯕꯅꯤ꯫ ꯑꯁꯨꯝꯅ ꯄꯥꯎꯃꯩꯅ ꯃꯍꯥꯛꯀꯤ ꯁꯒꯣꯜ ꯑꯗꯨ ꯏꯁꯤꯡ ꯈꯣꯡ ꯑꯗꯨꯗꯒꯤ ꯏꯁꯤꯡ ꯄꯤꯊꯛꯂꯤ꯫ ꯃꯕꯨꯛ ꯊꯟꯅ ꯊꯛꯄ ꯂꯣꯏꯔꯕꯗ ꯄꯥꯎꯃꯩ ꯃꯁꯥꯃꯛꯁꯨ ꯄꯥꯛꯊꯔꯒ ꯒꯨꯗꯨ ꯒꯨꯗꯨ ꯆꯤꯡꯏ꯫ ꯊꯛꯄ ꯂꯣꯏꯕꯒ ꯃꯍꯥꯛꯁꯨ ꯁꯒꯣꯜ ꯁꯌꯥꯡꯇꯛꯇ ꯇꯣꯡ, ꯃꯐꯝ ꯑꯁꯤꯗ ꯀꯨꯏꯅ ꯂꯩꯔꯕꯗꯤ, ꯑꯍꯤꯡ ꯂꯦꯜꯂꯕꯗꯤ ꯁꯣꯏꯗꯅꯃꯛꯀꯤ ꯈꯨꯗꯣꯡꯊꯤꯕ ꯇꯥꯔꯒꯅꯤ ꯈꯟ, ꯑꯍꯤꯡ ꯑꯁꯤꯃꯛꯇꯗ ꯆꯥꯎꯔꯕ ꯎꯃꯪ ꯑꯗꯨꯕꯨ ꯂꯥꯜꯂꯒ ꯆꯠꯀꯦ ꯈꯟꯗꯨꯅ ꯁꯒꯣꯜ ꯁꯌꯥꯡꯇꯛꯇ ꯇꯣꯡ ꯊꯧꯕ ꯍꯧꯔꯛꯂꯝꯃꯤ꯫ ꯑꯗꯨꯕꯨ ꯇꯁꯦꯡꯅꯃꯛ ꯃꯍꯥꯛꯅ ꯍꯟꯗꯛ ꯂꯥꯛꯂꯤꯕ ꯎꯃꯪ ꯑꯁꯤꯗꯤ ꯃꯃꯥꯡꯒꯤ ꯃꯇꯝꯗ ꯃꯍꯥꯛꯅ ꯂꯥꯛꯈꯤꯕ ꯂꯝꯕꯤ ꯑꯗꯨꯒ ꯇꯥꯏꯑꯣꯟꯅꯔꯕꯅꯤ꯫ ꯃꯃꯥꯡꯒꯤ ꯃꯇꯝꯗꯗꯤ ꯎꯃꯪ ꯑꯁꯤ ꯇꯥꯗꯕ ꯂꯝꯕꯤ ꯑꯃꯗ ꯂꯥꯛꯈꯤꯕꯅꯤ꯫ ꯑꯗꯨ ꯃꯁꯥꯅꯒ ꯋꯥꯕꯅꯤ, ꯃꯝꯅꯒ ꯃꯝꯁꯤꯜꯂꯛꯄꯅꯤ꯫ ꯃꯍꯥꯛꯁꯨ ꯂꯝꯕꯤ ꯀꯉꯥꯎꯅꯗꯨꯅ ꯎꯃꯪ ꯑꯁꯤꯗ ꯍꯦꯛ ꯄꯨꯁꯤꯜꯂꯛꯈꯤꯕꯅꯤ꯫ ꯀꯔꯤꯅꯣꯗ, ꯑꯩꯕꯨ ꯎꯃꯪ ꯑꯁꯤꯕꯨ ꯃꯃꯥꯡꯒꯤ ꯃꯇꯝꯗ ꯂꯥꯛꯈꯤꯗꯕꯒꯨꯝ ꯏꯁꯥꯗ ꯐꯥꯎꯔꯤꯕꯁꯤꯕꯨ? ꯈꯣꯡ ꯂꯝꯕꯤꯒꯨꯝꯕ ꯑꯃꯗꯤ ꯑꯗꯨꯃꯛ ꯂꯩ꯫ ꯅꯥꯀꯜ ꯑꯣꯏ ꯌꯦꯠꯇꯅ ꯎ ꯋꯥ ꯀꯌꯥꯅ ꯃꯔꯥꯡ ꯀꯥꯏꯅ ꯍꯧꯔꯤꯕ꯫ ꯀꯔꯤꯅꯣ? ꯑꯩꯒꯤ ꯑꯀꯣꯏꯕꯗ ꯀꯅꯥꯒꯨꯝꯕ ꯈꯔꯅ ꯌꯥꯝꯅ ꯊꯨꯅ, ꯀꯌꯥꯗ ꯊꯨꯅ ꯆꯦꯜꯂꯤꯕꯅꯣꯅꯦ? ꯃꯁꯤ ꯑꯩ ꯁꯥꯃꯨ ꯃꯌꯨꯝ ꯌꯥꯔꯨꯕ ꯌꯥꯔꯣꯏ꯫ ꯄꯟꯊꯕ ꯇꯧꯗꯅ ꯌꯨꯝꯗ ꯆꯠꯇꯕ ꯌꯥꯔꯣꯏ꯫ ꯑꯉꯥꯡꯕꯤ, ꯆꯠꯂꯣ, ꯆꯠꯂꯣ ꯑꯉꯥꯡꯕꯤ꯫ ꯅꯠꯇ꯭ꯔꯕꯗꯤ ꯈꯨꯗꯣꯡꯊꯤꯕ ꯁꯣꯏꯗꯅ ꯇꯥꯔꯒꯅꯤ ꯑꯉꯥꯡꯕꯤ꯫ ꯆꯠꯂꯣ꯫ ꯑꯁꯨꯝꯅ ꯁꯒꯣꯜꯒꯤ ꯆꯨꯛꯂꯤ ꯑꯗꯨ ꯄꯥꯏ ꯀꯟꯅ ꯀꯟꯅ ꯊꯧꯒꯠꯂꯛꯂꯝꯃꯤ꯫ ꯁꯒꯣꯜ ꯍꯥꯏꯔꯦꯗꯅ ꯂꯝꯖꯦꯟ ꯌꯥꯡꯕꯗ ꯍꯥꯏꯅꯔꯤꯕꯅꯤ꯫ ꯑꯗꯨ ꯃꯍꯥꯛꯀꯤ ꯑꯀꯣꯏꯕꯗ ꯀꯣꯏꯆꯦꯟ ꯆꯦꯟ ꯅꯨꯡꯁꯤꯠꯀꯤ ꯃꯃꯥꯡ ꯊꯥꯅ ꯇꯨꯕꯠ ꯇꯨꯕꯠ ꯁꯝꯂꯒ ꯆꯠꯂꯤꯕꯗꯨꯗꯤ ꯃꯤꯑꯣꯏꯕ ꯅꯠꯇꯦ꯫ ꯎꯃꯪ ꯑꯁꯤꯗ ꯁꯛꯇꯥꯔꯤꯕ ꯈꯨꯌꯨꯝ ꯂꯥꯏ ꯀꯌꯥꯅꯤ꯫ ꯀꯌꯥ ꯃꯊꯤ ꯐꯣꯡꯕ ꯅꯠꯇꯦ꯫ ꯑꯗꯨ ꯄꯥꯎꯃꯩꯒꯤ ꯅꯪꯒꯟꯗ ꯄꯣꯔꯤꯕ ꯁꯦꯟꯖꯦꯡꯒꯤ ꯀꯣꯟꯌꯦ ꯑꯁꯤꯒꯤ ꯃꯇꯤꯛ ꯃꯌꯥ ꯑꯁꯤꯅ ꯂꯥꯏ ꯃꯌꯥꯝ ꯑꯗꯨꯁꯨ ꯄꯥꯝꯕꯒꯤ ꯃꯌꯥꯏꯅ ꯂꯣꯏꯅꯃꯛ ꯃꯊꯤ ꯐꯣꯡꯂꯤ꯫ ꯄꯟꯊꯕ ꯇꯧꯗꯦ꯫ ꯃꯍꯥꯛꯁꯨ ꯄꯔꯞ ꯄꯔꯞ ꯎꯃꯪ ꯑꯗꯨ ꯂꯥꯟꯊꯣꯛꯅꯕꯒꯤꯗꯃꯛ ꯍꯣꯠꯅꯔꯝꯃꯤ꯫ ꯂꯥꯜꯂꯝꯗꯥꯏꯒꯤ ꯃꯇꯝ ꯑꯁꯤꯗ ꯎ ꯀꯌꯥ ꯍꯧꯔꯤꯕ ꯃꯔꯛ ꯑꯗꯨꯗꯒꯤ ꯈꯪꯍꯧꯗꯅ ꯀꯔꯤꯒꯨꯝꯕ ꯆꯥꯎꯔꯕ ꯎꯔꯤ ꯑꯃ ꯐꯠ ꯂꯥꯎꯅ ꯊꯥꯗꯔꯛꯂꯝꯃꯤ꯫ ꯄꯥꯎꯃꯩ ꯑꯗꯨ ꯃꯉꯛꯁꯝꯗ ꯀꯣꯠꯈ꯭ꯔꯦ, ꯂꯧꯈ꯭ꯔꯦ꯫ ꯐꯅ ꯁꯥꯡꯅ ꯁꯒꯣꯜ ꯑꯗꯨꯗꯒꯤ ꯀꯣꯊꯔꯒ ꯃꯁꯥ ꯑꯗꯨ ꯃꯅꯤꯡꯂꯣꯝꯗ ꯇꯥꯏ꯫ ꯃꯍꯥꯛꯁꯨ ꯁꯣꯔ ꯉꯥꯏꯍꯥꯛ ꯊꯤꯡꯏ꯫ ꯁꯒꯣꯜ ꯑꯗꯨꯁꯨ ꯆꯦꯜꯂꯝꯕꯗꯒꯤ ꯃꯄꯨ ꯇꯥꯈ꯭ꯔꯦ ꯈꯪꯕꯅꯤꯅ ꯆꯞ ꯂꯦꯞꯄꯤ꯫ ꯄꯥꯎꯃꯩ ꯑꯗꯨ ꯄꯟꯊꯗꯦ꯫ ꯄꯟꯊꯔꯕꯗꯤ ꯃꯍꯥꯛ ꯁꯣꯏꯗꯅꯃꯛꯀꯤ ꯂꯥꯏꯅ ꯅꯝꯗꯨꯅ ꯁꯤꯕ ꯇꯥꯔꯦ ꯈꯟ ꯄꯔꯞ ꯄꯔꯞ ꯁꯒꯣꯜ ꯑꯗꯨꯒꯤ ꯃꯅꯥꯛ ꯇꯝꯅ ꯆꯦꯟꯁꯤꯜꯂꯛꯏ꯫ ꯆꯦꯟꯁꯤꯜꯂꯛꯄ ꯃꯇꯝ ꯑꯁꯤꯗ ꯃꯍꯥꯛꯀꯤ ꯃꯃꯥꯡꯗ ꯂꯩꯔꯤꯕ ꯁꯒꯣꯜ ꯑꯗꯨ ꯀꯔꯤꯒꯨꯝꯕ ꯌꯥꯝꯅ ꯊꯧꯔꯕ ꯄꯣꯠꯁꯛ ꯑꯃꯅ ꯁꯒꯣꯜ ꯑꯗꯨꯒꯤ ꯃꯉꯛ ꯑꯗꯨ ꯇꯨꯕꯠ ꯂꯥꯎꯅ ꯀꯛꯈ꯭ꯔꯦ꯫ ꯃꯍꯥꯛꯀꯤ ꯃꯃꯥꯡꯃꯛꯇꯗꯅꯤ ꯃꯀꯣꯛꯀ ꯃꯁꯥꯒ ꯇꯨꯈꯥꯏ ꯇꯨꯈꯥꯏ ꯇꯥꯔꯤ꯫ ꯃꯍꯥꯛꯀꯤ ꯁꯒꯣꯜ ꯑꯉꯥꯡꯕꯤ ꯑꯗꯣ ꯄꯥꯏꯇꯤ ꯑꯗꯨ ꯀꯟꯅ ꯂꯥꯎꯔꯒ ꯑꯣ ꯈꯣꯡꯗꯨꯅ ꯀꯞꯄꯤ꯫ ꯑꯁꯨꯝꯅ ꯍꯦꯛ ꯇꯧꯕꯒ ꯉꯁꯥꯏ ꯃꯈꯩ ꯈꯣꯝꯂꯦꯟ ꯇꯨꯡꯒꯨꯟ ꯇꯥꯜꯂꯨꯔꯤꯕ ꯇꯣꯂꯦꯟ ꯑꯗꯨ ꯃꯤꯀꯞ ꯐꯠ ꯂꯥꯎꯅ ꯊꯣꯛꯂꯛꯏ꯫ ꯃꯃꯥꯏ ꯃꯃꯤꯠ ꯄꯨꯝꯕꯗꯨ ꯍꯨꯃꯥꯡꯅ ꯄꯨꯡꯂꯨꯞ ꯂꯨꯞꯂꯤ꯫ ꯈꯣꯝꯂꯦꯟ ꯃꯪꯂꯥꯟ ꯁꯥꯅꯤꯗꯅ ꯍꯧꯖꯤꯛꯁꯨ ꯄꯨꯡ ꯀꯌꯥ ꯇꯥꯔꯕ? ꯅꯣꯡ ꯉꯥꯟꯒꯗꯧꯔꯤꯅꯤ꯫ ꯄꯨꯡ 3 ꯇꯥꯔꯒ ꯂꯩꯔꯝꯂꯤ꯫ ꯑꯩꯁꯨ ꯉꯔꯥꯡꯗꯤ ꯊꯦꯡꯅ ꯇꯨꯝꯈꯤꯕꯅꯤ꯫ ꯇꯨꯝꯕꯣꯏ ꯇꯨꯝꯗꯕꯣꯏ꯫ ꯀꯔꯤꯅꯣ ꯑꯩꯒꯤ ꯃꯪꯗ ꯎꯈꯤꯕꯗꯨꯕꯨ? ꯏꯁꯥꯃꯛꯅ ꯄꯥꯎꯃꯩ ꯍꯥꯏꯕ ꯃꯤꯑꯣꯏ ꯑꯗꯨꯒꯨꯝꯅ ꯇꯧꯔꯤꯕ, ꯑꯗꯨꯒ ꯑꯩ ꯏꯁꯥꯃꯛ ꯑꯃꯥꯏꯕꯅꯤ ꯍꯥꯏꯗꯨꯅ ꯍꯥꯏꯖꯕ꯫ ꯃꯀꯨꯃꯪ ꯍꯥꯏꯕꯗꯨ ꯑꯣꯏꯔꯤꯒꯅꯤ꯫ ꯑꯃꯨꯛ ꯇꯨꯝꯁꯤꯜꯂꯨꯔꯕꯗꯤ ꯀꯌꯥ ꯅꯨꯡꯉꯥꯏꯒꯗꯕ ꯃꯥꯟꯗꯦ꯫ ꯍꯧꯒꯠꯂꯁꯤꯔꯅꯤ꯫ ꯍꯧꯒꯠꯄ ꯌꯥꯈꯤꯔꯣꯏ꯫ ꯅꯣꯡꯅ ꯃꯄꯨꯡ ꯐꯥꯅ ꯉꯥꯟꯗ꯭ꯔꯕꯗꯤ ꯃꯤꯁꯤꯡꯅ ꯐꯠꯇꯕꯅꯤ꯫ ꯀꯔꯤꯒꯨꯝꯕ ꯈꯨꯗꯣꯡꯊꯤꯕ ꯊꯧꯗꯣꯛ ꯑꯃꯗꯤ ꯊꯣꯛꯀꯗꯕ ꯃꯥꯜꯂꯤ꯫ ꯅꯣꯡꯉꯥꯜꯂꯝꯗꯥꯏꯒꯤ ꯃꯇꯝꯃꯛ ꯅꯨꯡꯉꯥꯏꯇꯕ ꯍꯥꯏꯕꯁꯤ ꯇꯥꯏꯕꯪꯗ ꯊꯣꯛꯀꯗꯕ ꯊꯧꯗꯣꯛ ꯑꯃꯒꯤ ꯁꯥꯈꯤꯅꯥ ꯄꯤꯕꯅꯤ ꯍꯥꯏꯗꯨꯅ ꯑꯍꯜ ꯂꯃꯟꯅ ꯍꯥꯏꯅꯔꯤꯕꯅꯤ꯫ ꯑꯁꯨꯝ ꯇꯧꯅ ꯇꯣꯂꯦꯟ ꯑꯗꯨꯁꯨ ꯉꯟꯇꯥꯅ ꯌꯥꯍꯧꯔꯕꯁꯨ ꯍꯧꯒꯠꯇꯦ꯫ ꯅꯣꯡ ꯃꯄꯨꯡ ꯐꯥꯅ ꯉꯥꯟꯕ ꯉꯥꯏꯕ ꯑꯣꯏꯅ ꯐꯃꯨꯡ ꯑꯗꯨꯗ ꯑꯗꯨꯃꯛ ꯍꯤꯞꯄꯒ ꯂꯩꯔꯤ꯫ ꯉꯥꯏꯍꯥꯛꯀꯤ ꯃꯇꯨꯡ ꯑꯗꯨꯃꯛ ꯅꯣꯡꯅ ꯃꯄꯨꯡ ꯐꯥꯅ ꯉꯥꯜꯂꯛꯂꯤ꯫ ꯂꯨꯁꯤ ꯑꯗꯨ ꯃꯁꯥꯗꯨ ꯂꯣꯛ ꯀꯟꯅ ꯀꯟꯅ ꯈꯨꯏ꯫ ꯃꯅꯥꯛꯇ ꯂꯩꯔꯤꯕ ꯑꯉꯥꯡ ꯑꯗꯨꯗꯤ ꯅꯤꯡꯊꯥꯋꯣ ꯐꯤꯋꯣ ꯀꯌꯥꯅ ꯌꯣꯝꯁꯤꯜꯂꯒ ꯑꯗꯨꯃꯛ ꯁꯨꯞꯆꯤꯜꯂꯒ ꯂꯩꯔꯤ꯫ ꯅꯣꯡꯉꯥꯜꯂꯝꯗꯥꯏꯒꯤ ꯃꯇꯝ ꯑꯣꯏꯕꯅꯤꯅ ꯏꯪꯅꯒ ꯏꯪꯕꯅꯤ꯫ ꯅꯣꯡꯅ ꯃꯄꯨꯡ ꯐꯥꯅ ꯉꯥꯟꯕꯗ ꯇꯣꯂꯦꯟ ꯑꯗꯨ ꯍꯧꯒꯠꯂꯛꯂꯤ꯫ ꯑꯗꯨꯒ, "ꯏꯃꯥ, ꯏꯃꯥ, ꯑꯉꯥꯡꯁꯤ ꯑꯃꯨꯛꯇ ꯌꯦꯡꯕꯤꯔꯨ ꯂꯥꯎꯅꯦ꯫ ꯂꯨꯁꯤ ꯑꯁꯤꯁꯨ ꯂꯣꯛ ꯑꯁꯤ ꯀꯟꯅ ꯀꯟꯅ ꯈꯨꯔꯤꯕꯁꯤꯕꯨ ꯀꯩꯗꯧꯔꯕ ꯖꯥꯠꯅꯣ?" "ꯂꯨꯁꯤꯌꯥ, ꯅꯪꯕꯨ ꯅꯁꯥꯗꯨꯕꯨ ꯀꯩꯗꯧꯔꯒꯦꯅꯦ? ꯂꯣꯛ ꯊꯨꯡꯂꯛꯂꯤꯕꯁꯤꯕꯨ? ꯅꯪ ꯅꯥꯍꯟꯕ ꯌꯥꯗꯕꯅꯤꯀꯣ꯫ ꯅꯪꯅ ꯅꯥꯔꯕꯗꯤ ꯏꯆꯥꯁꯤꯁꯨ ꯋꯥꯗꯣꯔꯤꯕꯅꯤ꯫" ꯊꯔꯦꯛ ꯊꯥꯗꯨ ꯄꯔꯞ ꯄꯔꯞ ꯆꯪꯉꯛꯏ꯫ "ꯏꯕꯨꯡꯉꯣ, ꯏꯆꯥ ꯅꯨꯄꯤꯁꯤ ꯀꯩꯗꯧꯔꯦ ꯍꯥꯏꯕ? ꯏꯕꯦꯝꯃ, ꯅꯪꯕꯨ ꯂꯣꯛ ꯊꯨꯡꯕ꯭ꯔꯅꯦ? ꯁꯦ, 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 ꯏꯃꯥꯅ ꯃꯩꯐꯨ ꯑꯁꯤ ꯄꯨꯁꯤꯜꯂꯛꯂꯕꯅꯤ, ꯃꯩ ꯌꯥꯏꯁꯤꯀꯣ꯫ ꯏꯃꯧ ꯅꯥꯕ ꯌꯥꯗꯦꯀꯣ, ꯏꯆꯥ ꯑꯁꯤꯗꯤ꯫ ꯅꯅꯦꯝꯕꯣꯛ ꯂꯩꯔꯤꯕꯁꯤꯅꯤ, ꯑꯩꯅ ꯂꯣꯏꯅꯃꯛ ꯍꯣꯠꯅꯒꯗꯧꯔꯤꯕꯅꯤ꯫" ꯇꯣꯂꯦꯟ ꯑꯗꯨ ꯄꯔꯞ ꯄꯔꯞ ꯊꯣꯛꯂꯛꯏ꯫ ꯃꯍꯥꯛꯀꯤ ꯃꯄꯥ ꯇꯨꯝꯃꯨꯡ ꯑꯗꯨ ꯁꯨꯃꯥꯡ ꯃꯇꯣꯜ ꯑꯗꯨꯗ ꯂꯦꯞ, ꯌꯥꯝꯅ ꯃꯊꯥ ꯁꯥꯕ ꯑꯃꯒꯤ ꯃꯑꯣꯡꯗ ꯃꯀꯣꯛ ꯄꯥꯏꯗꯨꯅ ꯂꯩꯔꯝꯃꯤ꯫ ꯇꯣꯂꯦꯟꯅ, "ꯕꯥꯕꯥ, ꯕꯥꯕꯥ, ꯀꯩꯗꯧꯔꯒꯦ? ꯋꯥꯈꯜ ꯑꯁꯨꯛ ꯌꯥꯝꯅ ꯋꯥꯅ ꯎꯔꯤꯕꯗꯨꯕꯣ ꯑꯌꯨꯛ ꯌꯥꯍꯧꯔꯛꯄꯒ?" ꯇꯣꯂꯦꯟꯅ, "ꯏꯕꯨꯡꯉꯣ, ꯏꯄꯥꯗꯤ ꯈꯣꯏꯗꯧꯁꯤ ꯄ꯭ꯔꯤꯠ ꯄ꯭ꯔꯤꯠ ꯊꯤꯛꯉꯣꯏ ꯁꯥꯎꯅꯤꯡꯉꯤꯗꯣ꯫ ꯅꯪꯗꯤ ꯑꯍꯤꯡ ꯀꯧꯕ ꯉꯥꯡꯕ ꯇꯥꯗꯈꯩ ꯇꯨꯝꯈ꯭ꯔꯕꯅꯤꯅꯦ꯫ ꯅꯪꯗ ꯅꯠꯇꯦ, ꯑꯩꯒ ꯍꯦꯛ ꯇꯨꯝꯃꯤꯟꯅꯔꯤꯕꯤ ꯅꯃꯥ ꯊꯔꯤꯛ ꯊꯥ ꯑꯁꯤꯁꯨ ꯑꯩꯅ ꯀꯧꯕ ꯉꯥꯡꯕ ꯑꯃꯠꯇ ꯇꯥꯈꯤꯗꯕꯅꯤ꯫" ꯇꯣꯂꯦꯟꯅ, "ꯀꯩꯗꯧꯔꯒꯦꯅꯦ ꯄꯥꯕ? ꯄꯥꯕꯅ ꯍꯥꯏꯔꯤꯕꯁꯤꯕꯨ ꯑꯍꯤꯡ ꯍꯧꯗꯣꯛꯄꯒꯤꯔꯣꯅꯦ?" ꯇꯨꯝꯕꯨꯡꯅ, "ꯃꯥꯅꯤꯅꯦ, ꯑꯍꯤꯡꯗ ꯀꯅꯥꯒꯨꯝꯕ ꯃꯤꯑꯣꯏ ꯑꯃꯅ ꯑꯩꯈꯣꯏꯒꯤ ꯊꯣꯡꯒꯥꯜ ꯑꯁꯤꯗ ꯂꯦꯞꯄꯒ ꯂꯩꯔꯒ ꯃꯆꯤꯜꯗ ꯃꯨꯔꯨꯝ ꯃꯨꯔꯨꯝ ꯁꯣꯜꯂꯤꯕꯅꯤꯅꯦ꯫ ꯃꯍꯥꯛꯅ ꯁꯣꯜꯂꯤꯕꯗꯨ ꯅꯨꯃꯤꯗꯥꯡꯒꯤ ꯃꯇꯝ ꯑꯆꯤꯛꯄ ꯑꯣꯏꯕꯅꯤꯅ ꯑꯩꯅ ꯑꯗꯨꯃꯛ ꯇꯥꯔꯤ꯫ ꯑꯩꯁꯨ ꯌꯥꯍꯧꯔꯛꯄꯗ ꯊꯦꯡꯅꯕꯅꯤ꯫ ꯑꯍꯤꯡꯒꯤ ꯄꯨꯡ 2:30ꯒ ꯇꯥꯔꯛꯄ ꯃꯇꯝ ꯑꯗꯨꯗꯅꯤ꯫ ꯑꯩꯅ ꯊꯣꯡꯒꯥꯜ ꯑꯁꯤꯗ ꯊꯣꯛꯂꯒ ꯌꯦꯡꯂꯨꯕꯗ ꯀꯔꯤ ꯀꯔꯤꯅꯣ ꯑꯁ ꯈꯪꯗꯦꯗ, ꯃꯦꯟ ꯃꯥꯟ ꯇꯥꯗꯕ ꯎꯊꯤ ꯋꯥꯏꯊꯤ ꯀꯌꯥꯅ ꯄꯩꯔꯒ ꯂꯩꯔꯝꯃꯤ꯫ ꯃꯗꯨ ꯈꯛꯇ ꯅꯠꯇꯦ, ꯂꯥ ꯂꯥꯇꯣꯜ ꯑꯃꯗ ꯆꯦꯡ ꯃꯤꯡꯀ꯭ꯔꯨꯞꯅꯆꯤꯡꯕ ꯀꯌꯥꯁꯨ ꯂꯩꯔꯝꯂꯤꯕꯅꯤꯅꯦ ꯏꯕꯨꯡꯉꯣ꯫ ꯃꯁꯤ ꯑꯩ ꯌꯥꯝꯅ ꯆꯤꯡꯅꯩꯀꯣ꯫ ꯅꯪꯅ ꯈꯔ ꯐꯅꯕ ꯌꯦꯡꯉꯨ꯫ ꯏꯄꯥ ꯁꯥꯎꯍꯜꯂꯛꯀꯅꯨ꯫ ꯏꯄꯥ ꯁꯥꯎꯔꯛꯂꯕꯗꯤꯀꯣ, ꯀꯌꯥ ꯅꯥꯇꯩ ꯆꯥꯔꯣꯏ꯫ ꯃꯁꯤ ꯄꯨꯝꯅꯃꯛꯁꯤ ꯅꯪꯅ ꯆꯦꯛꯁꯤꯟꯗꯕꯗꯒꯤ ꯊꯣꯛꯄ ꯅꯠꯇꯕ꯭ꯔꯥ? ꯇꯣꯂꯦꯟ ꯑꯗꯨ ꯃꯃꯥꯏ ꯃꯃꯤꯠ ꯑꯗꯨ ꯉꯥꯡꯁꯪ ꯉꯥꯡ ꯁꯥꯎꯕꯅ ꯂꯣꯏꯈ꯭ꯔꯦ꯫ ꯃꯍꯥꯛ ꯈꯪꯅꯤꯡ ꯅꯤꯡꯁꯤꯡꯉꯛꯑꯝꯃꯤ꯫ ꯇꯧꯔꯛꯂꯤꯕꯁꯤꯕꯨ ꯃꯍꯧꯁꯥꯒꯤ ꯃꯍꯧꯁꯥ ꯑꯃꯨꯔꯦꯡꯗꯨꯅ ꯑꯣꯏꯔꯕ ꯖꯥꯠꯂꯥ? ꯈꯪꯗꯦꯅꯦ꯫ ꯑꯩꯒꯤ ꯏꯁꯥꯗ ꯍꯟꯗꯛ ꯃꯔꯛ ꯏꯊꯤꯜ ꯑꯅꯧꯕ ꯑꯃ ꯐꯥꯎꯈꯤꯕꯗꯨꯗꯤ, ꯃꯗꯨꯗꯤ ꯑꯃꯨꯔꯦꯡꯒꯤ ꯅꯠꯈꯤꯗꯦ꯫ ꯑꯗꯨꯒ ꯃꯃꯥꯡꯒꯤ ꯃꯇꯝꯗ ꯑꯩꯈꯣꯏꯒꯤ ꯊꯣꯡꯒꯥꯜꯗ ꯇꯧꯔꯛꯄꯗꯤ ꯑꯃꯨꯔꯦꯡꯗꯨꯅ ꯇꯧꯔꯛꯄꯅꯤ꯫ ꯃꯥꯕꯨ ꯃꯁꯥ ꯍꯧꯒꯠ ꯀꯥꯡꯈꯠꯄ ꯉꯝꯗꯦ ꯍꯥꯏꯗꯨꯅ ꯃꯅꯥꯎ ꯅꯤꯄꯥꯗꯨꯅ ꯂꯥꯛꯂꯒ ꯅꯍꯥꯟ ꯑꯩꯉꯣꯟꯗꯒꯤ ꯈꯣꯏ ꯂꯧꯈꯤꯕꯗꯥꯏꯅꯤ꯫ ꯀꯩꯅꯣ, ꯑꯩꯅ ꯇꯧꯈ꯭ꯔꯤꯕꯗꯨ ꯆꯨꯝꯂꯤꯕ꯭ꯔꯥ? ꯁꯣꯏꯔꯦ꯫ ꯃꯆꯤꯜ ꯃꯅꯥꯎ ꯃꯥꯟꯅꯔꯒ ꯑꯩꯉꯣꯟꯗ ꯅꯝꯊꯥꯛ ꯇꯧꯔꯤ꯫ ꯀꯔꯝ ꯇꯧꯅꯤ? ꯈꯣꯏ ꯄꯤꯊꯣꯛꯈꯤꯕ ꯍꯥꯏꯕꯁꯤꯗꯤ ꯑꯐꯕꯗꯤ ꯅꯠꯇꯦꯗꯣ꯫ ꯃꯈꯣꯏꯗꯤ ꯏꯆꯝ ꯆꯝꯕ ꯃꯤꯁꯨ ꯅꯠꯇꯦ꯫ ꯀꯔꯤ ꯇꯧꯒꯅꯤ? ꯈꯣꯏ ꯑꯗꯨꯒꯤ ꯃꯇꯦꯡꯅ ꯏꯃꯨꯡ ꯑꯁꯤꯕꯨ ꯂꯥꯡ ꯊꯥꯛꯂꯕ ꯖꯥꯠꯂꯥ? ꯑꯩ ꯏꯪꯊꯅ ꯂꯩꯕ ꯌꯥꯗ꯭ꯔꯤ꯫ ꯀꯔꯤ ꯇꯧꯒꯗꯕꯅꯣ? ꯄꯥꯕ, ꯄꯥꯕ ꯃꯄꯥꯟ ꯊꯣꯛꯄꯤꯈꯤꯅꯨꯀꯣ꯫ ꯍꯧꯖꯤꯛ ꯑꯩꯈꯣꯏ ꯈꯨꯗꯣꯡꯊꯤꯕ ꯀꯌꯥꯅ ꯊꯣꯡꯒꯥꯜ ꯋꯥꯡꯃꯗ ꯑꯗꯨꯃꯛ ꯀꯣꯏꯁꯤꯜꯂꯒ ꯂꯩꯈ꯭ꯔꯕꯅꯤ꯫ ꯄꯥꯕ, ꯏꯃꯨꯡꯗ ꯆꯪꯕꯤꯔꯛꯎ꯫ ꯋꯥ ꯈꯟꯅꯒꯗꯕ ꯀꯌꯥ ꯂꯩꯔꯦ ꯄꯥꯕ꯫ ꯑꯁꯨꯝꯅ ꯇꯣꯂꯦꯟꯅ ꯃꯄꯥ ꯑꯗꯨ ꯈꯨꯗꯥꯡ ꯄꯥꯏ ꯏꯃꯨꯡ ꯇꯝꯅ ꯆꯤꯡꯁꯤꯟꯈꯤꯔꯝꯃꯤ꯫ ꯇꯨꯝꯕꯨꯡꯅ, "ꯀꯔꯤꯅꯣꯅꯦ ꯏꯕꯨꯡꯉꯣ ꯅꯪꯅ ꯍꯥꯏꯔꯤꯕꯁꯤꯕꯣ? ꯑꯩꯅ ꯍꯥꯏꯕꯗꯤ, ꯀꯅꯥꯅꯣꯗꯤ ꯈꯪꯗꯦ, ꯑꯩꯁꯨ ꯍꯥꯏꯐꯦꯠꯇꯪ ꯊꯣꯛꯑꯒ ꯌꯦꯡꯂꯨꯕꯅꯤ꯫ ꯑꯩꯅ ꯁꯨꯃꯥꯡ ꯃꯇꯣꯜ ꯑꯁꯤ ꯌꯧꯔꯛꯄꯗ ꯊꯣꯡꯒꯥꯜꯗ ꯐꯝꯂꯒ ꯀꯔꯤ ꯀꯔꯤꯅꯣ ꯊꯧ ꯇꯧꯔꯝꯕꯤꯗꯣ ꯑꯗꯨꯃꯛ ꯆꯠꯈ꯭ꯔꯦ꯫ ꯃꯍꯥꯛ ꯅꯨꯄꯤꯅꯤ ꯍꯥꯏꯕꯁꯤꯃꯗꯤ ꯑꯩꯅ ꯃꯌꯦꯛ ꯁꯦꯡꯅ ꯈꯪꯏ꯫ ꯃꯁꯛ ꯑꯗꯨꯗꯤ ꯑꯩ ꯂꯥꯛꯁꯤꯟꯕ ꯉꯝꯍꯧꯗ꯭ꯔꯤ꯫ ꯃꯤꯠꯅꯒ ꯃꯔꯣꯜ ꯑꯃ ꯅꯨꯡꯉꯥꯏꯇꯕꯅꯤ꯫ ꯃꯝꯅꯒ ꯃꯝꯕꯅꯤ, ꯈꯪꯅꯕꯗꯤ ꯍꯣꯠꯅꯕꯅꯤ, ꯑꯗꯨꯕꯨ ꯎꯄꯥꯏ ꯂꯩꯈꯤꯗ꯭ꯔꯦ ꯏꯕꯨꯡꯉꯣ꯫" ꯇꯣꯂꯦꯟꯅ, "ꯕꯥꯕꯥ, ꯍꯧꯖꯤꯛ ꯑꯩꯈꯣꯏ ꯌꯥꯝꯅ ꯂꯨꯕ ꯐꯤꯕꯝ ꯑꯃꯗ ꯂꯩꯔꯤ꯫ ꯆꯨꯝꯃꯤꯗꯅ, ꯃꯃꯥꯡꯒꯤ ꯃꯇꯝꯗ ꯑꯩꯈꯣꯏꯗ ꯀꯌꯥꯔꯛ ꯇꯧꯔꯛꯈꯤꯕ ꯑꯃꯨꯔꯦꯡ ꯍꯥꯏꯕꯤ ꯑꯗꯨꯅ ꯁꯣꯏꯗꯅꯃꯛꯀꯤ ꯑꯣꯏꯔꯝꯂꯒꯅꯤ꯫ ꯃꯍꯥꯛ ꯅꯠꯇ꯭ꯔꯕꯗꯤ ꯀꯅꯥ ꯂꯩꯇꯦ ꯑꯩꯈꯣꯏꯒꯤ ꯏꯃꯨꯡꯗ ꯌꯦꯡꯁꯤꯜꯂꯛꯀꯗꯕꯁꯤ꯫ ꯕꯥꯕꯥ, ꯅꯪ ꯊꯣꯛꯈ꯭ꯔꯒꯅꯨꯀꯣ꯫ ꯑꯩꯅ ꯍꯥꯏꯔꯤꯕꯁꯤꯅꯤ, ꯀꯔꯤꯒꯨꯝꯕ ꯊꯣꯛꯈ꯭ꯔꯕꯗꯤ ꯃꯤꯁꯤ ꯃꯤꯅꯥ ꯈꯨꯗꯣꯡꯊꯤꯕ ꯀꯌꯥꯁꯨ ꯁꯣꯏꯗꯅꯃꯛꯀꯤ ꯇꯔꯥꯏ ꯇꯔꯥꯏ ꯃꯈꯣꯏꯅ ꯊꯣꯛꯂꯛꯄ ꯉꯝꯒꯅꯤ꯫" ꯑꯁꯨꯝꯅ ꯃꯄꯥ ꯃꯆꯥꯗꯨ ꯋꯥ ꯈꯟꯅꯖꯔꯤ꯫ ꯅꯥꯀꯜ ꯑꯃꯔꯣꯝꯗꯅ ꯀꯝꯗꯧꯔꯤ? ꯑꯃꯨꯔꯦꯡ ꯑꯃꯗꯤ ꯁꯨꯟꯗꯔꯤ ꯃꯈꯣꯏ ꯑꯅꯤ ꯑꯗꯣ ꯃꯊꯣꯏ ꯍꯥꯞꯄꯤ꯫ ꯃꯈꯣꯏꯒꯤ ꯃꯅꯤꯡꯒꯤ ꯋꯥꯄꯜ ꯑꯗꯣꯝꯗ ꯊꯣꯛ ꯐꯠꯇꯕꯒꯤ ꯐꯠꯇꯕ ꯃꯈꯣꯏ ꯑꯅꯤ ꯑꯗꯣ ꯐꯠꯇ ꯂꯧꯁꯤꯡ ꯀꯌꯥ ꯇꯧꯅꯔꯤ꯫ ꯀꯔꯤ ꯇꯧꯁꯤꯒꯦ? ꯀꯔꯝꯕ ꯊꯧ ꯇꯧꯔꯒ ꯇꯣꯂꯦꯟ ꯑꯁꯤꯕꯨ ꯑꯊꯨꯕ ꯃꯇꯝꯗ ꯊꯋꯥꯏ ꯃꯤꯔꯦꯜ ꯑꯁꯤ ꯆꯠꯄ ꯌꯥꯒꯗꯕꯅꯣ? ꯃꯁꯤꯅ ꯃꯈꯣꯏꯅ ꯌꯦꯡꯂꯤꯕꯁꯤ꯫ ꯁꯨꯟꯗꯔꯤ ꯑꯗꯨ ꯋꯥꯈꯜ ꯀꯌꯥ ꯈꯜꯂꯕ ꯃꯇꯨꯡ ꯑꯁꯨꯝꯅ, "ꯑꯃꯨꯔꯦꯡ, ꯑꯩ ꯀꯔꯤꯒꯨꯝꯕ ꯋꯥꯈꯜꯂꯣꯟ ꯑꯃꯗꯤ ꯂꯩꯔꯤ꯫ ꯑꯩ ꯍꯥꯏꯒꯦꯀꯣ, ꯅꯪ ꯌꯥꯅꯤꯡꯉꯤ ꯌꯥꯅꯤꯡꯗꯦ ꯑꯗꯨ ꯍꯥꯏꯌꯨꯀꯣ꯫ ꯅꯧꯄꯥ ꯅꯤꯄꯥ ꯑꯃ ꯂꯩꯔꯤꯕꯁꯤ ꯇꯧꯗꯨꯅ ꯇꯣꯂꯦꯟꯒꯤ ꯃꯐꯝꯗꯒꯤ ꯑꯩꯈꯣꯏꯅ ꯈꯣꯏ ꯑꯃꯁꯨ ꯂꯧꯔꯨꯔꯦ, ꯂꯦꯝꯂꯩ ꯉꯥ ꯐꯥꯅꯕꯒꯤꯗꯃꯛꯇ ꯍꯥꯏꯖꯤꯜꯂꯒ꯫ ꯈꯣꯏ ꯑꯗꯨꯒꯤ ꯃꯇꯦꯡꯗꯒꯤ ꯉꯁꯤꯗꯤ ꯊꯧ ꯀꯌꯥ ꯇꯔꯥꯏ ꯇꯔꯥꯏ ꯄꯥꯡꯕꯁꯨ ꯉꯝꯂꯤ꯫ ꯑꯗꯨꯕꯨ ꯑꯩꯅ ꯍꯧꯖꯤꯛ ꯍꯥꯏꯅꯤꯡꯂꯤꯕꯁꯤ, ꯃꯃꯥꯡꯒꯤ ꯃꯇꯝꯗ ꯑꯩꯅ ꯑꯦꯟꯁꯥꯡ ꯌꯣꯟꯗꯨꯅ ꯃꯈꯣꯏꯒꯤ ꯏꯃꯨꯡꯗ ꯆꯥꯈꯤꯕꯗꯣ, ꯑꯩꯅ ꯃꯤꯠ ꯎꯏꯁꯤꯜꯂꯒ ꯂꯥꯏꯃꯤꯠ ꯊꯥꯜꯂꯒ ꯌꯦꯡꯕꯗ, ꯃꯈꯣꯏꯒꯤ ꯏꯃꯨꯡꯒꯤ ꯃꯃꯥ ꯊꯔꯤꯛ ꯊꯥꯗꯣ ꯃꯍꯥꯛ ꯃꯊꯟꯇ ꯆꯥꯏ꯫ ꯅꯨꯃꯤꯠ ꯑꯗꯨꯃꯗꯤ ꯊꯕꯛ ꯑꯁꯤ ꯃꯉꯣꯟꯗ ꯄꯥꯡꯊꯣꯛꯄ ꯌꯥꯔꯒꯅꯤ꯫ ꯀꯔꯤꯃꯠꯇ ꯅꯤꯡꯁꯥ ꯊꯤꯔꯨꯒꯅꯨꯀꯣ꯫ ꯇꯣꯂꯦꯟ ꯍꯥꯏꯕꯗꯨꯗꯪꯒ ꯆꯥꯖꯔꯝꯂꯕꯗꯤ ꯑꯩꯅ ꯇꯧꯅꯤꯡꯕ ꯊꯕꯛ ꯑꯁꯤ ꯏꯅꯤꯡ ꯇꯧꯅ ꯇꯧꯕ ꯉꯝꯒꯗꯕꯅꯤ꯫ ꯍꯧꯖꯤꯛꯇꯤ ꯐꯔꯦ, ꯃꯃꯥ ꯊꯔꯤꯛ ꯊꯥꯗꯣ ꯐꯩꯒꯩ ꯆꯤꯡꯒꯗꯕꯅꯤ꯫" ꯑꯁꯨꯝ ꯇꯧꯅ ꯃꯈꯣꯏ ꯑꯅꯤ ꯑꯗꯣ ꯐꯠꯇ ꯂꯧꯁꯤꯡ ꯀꯌꯥ ꯇꯧ, ꯃꯈꯣꯏꯅ ꯂꯧꯔꯛꯈꯤꯕ ꯈꯣꯏ ꯑꯗꯨꯒꯤ ꯃꯇꯦꯡꯅ ꯃꯃꯥꯡꯒꯤ ꯃꯇꯝꯗ ꯑꯦꯟꯁꯥꯡꯗ ꯄꯣꯠꯁꯦꯝ ꯇꯧꯈꯤꯕ ꯃꯌꯥꯝ ꯑꯗꯨꯒ ꯇꯔꯥꯏ ꯇꯔꯥꯏꯕ ꯊꯕꯛ ꯑꯃꯗꯤ ꯑꯣꯏꯈꯤꯔꯝꯃꯤ꯫ ꯊꯔꯤꯛ ꯊꯥꯗꯨꯗꯤ ꯑꯁꯣꯝꯗ ꯑꯌꯨꯛ ꯑꯁꯤꯒꯤ ꯆꯥꯛ ꯃꯩ ꯊꯥꯒꯠꯅꯕꯒꯤꯗꯃꯛꯇ ꯀꯟꯅ ꯂꯥꯛꯅꯔꯤ꯫ ꯃꯇꯝ ꯑꯁꯤꯗꯅꯤ ꯃꯍꯥꯛꯀꯤ ꯃꯅꯥꯀꯣꯡ ꯑꯁꯤꯗ ꯀꯔꯤꯒꯨꯝꯕ ꯈꯣꯟꯊꯥꯡ ꯌꯩꯕ ꯈꯣꯟꯖꯦꯜ ꯑꯃꯅ ꯑꯌꯥꯛ ꯑꯌꯥꯛꯄ ꯑꯀꯜ ꯑꯀꯟꯕ ꯋꯥ ꯀꯌꯥ ꯍꯥꯏꯖꯤꯜꯂꯛꯂꯝꯃꯤ꯫ ꯃꯁꯛꯇꯤ ꯎꯕ ꯅꯠꯇꯦ, ꯊꯥꯔꯤꯛ ꯊꯥꯗꯨ ꯇꯔꯪ ꯆꯠꯂꯤ꯫ ꯑꯇꯣꯞꯄ ꯇꯥꯏꯕꯪꯄꯥꯟ ꯑꯃꯗ ꯂꯩꯕꯒꯨꯝꯅ ꯃꯁꯥꯗꯨ ꯃꯪꯗꯨꯅ ꯂꯩ꯫ ꯃꯍꯥꯛꯀꯤ ꯃꯅꯥꯀꯣꯡ ꯑꯁꯤꯗ ꯇꯥꯔꯛꯂꯤꯕꯁꯤ ꯑꯇꯩ ꯋꯥꯍꯩ ꯅꯠꯇꯦ꯫ "ꯊꯥꯔꯤꯛ ꯊꯥ, ꯊꯥꯔꯤꯛ ꯊꯥ, ꯅꯪ ꯍꯧꯖꯤꯛꯄꯨ ꯀꯩꯗꯧꯔꯤꯒꯦ? ꯆꯠꯂꯣ, ꯅꯃꯧ ꯅꯨꯄꯤꯒꯤ ꯃꯆꯥ ꯑꯃ ꯄꯣꯛꯂꯤꯕꯗꯣ ꯅꯈꯣꯏꯒꯤ ꯆꯨꯔꯤ ꯇꯥꯐꯝꯗ ꯂꯩꯔꯤꯕ ꯅꯨꯡꯄꯥꯛ ꯑꯗꯨꯗ ꯍꯥꯏꯍꯜꯂꯒ ꯍꯥꯠꯂꯣ꯫ ꯆꯠꯂꯣ, ꯆꯠꯂꯣ, ꯆꯠꯂꯣ!" ꯑꯁꯤ ꯍꯥꯏꯗꯨꯅ ꯍꯟꯖꯤꯟ ꯍꯟꯖꯤꯟ ꯈꯣꯟꯊꯥꯡꯉꯩꯅ ꯃꯍꯥꯛꯀꯤ ꯅꯥꯄꯁꯤꯗ ꯇꯥꯍꯜꯂꯛꯂꯝꯃꯤ꯫ ꯊꯪꯅꯕ ꯃꯤꯀꯨꯞꯇ ꯊꯥꯔꯤꯛ ꯊꯥꯒꯤ ꯃꯈꯣꯡ ꯃꯈꯨꯠ ꯑꯗꯣ ꯐꯗ ꯐꯗ ꯍꯥꯏꯔꯛꯏ꯫ ꯃꯁꯥ ꯃꯊꯟꯇꯅꯤ, ꯃꯦꯟ ꯃꯥꯟ ꯇꯥꯖꯗꯦ, ꯈꯣꯟꯖꯦꯜꯗꯤ ꯊꯣꯛꯄ ꯉꯝꯖꯗꯦ꯫ ꯃꯈꯣꯡ ꯑꯗꯨꯅ ꯃꯁꯥ ꯃꯊꯟꯇ ꯄꯨꯕꯒꯤ ꯃꯑꯣꯡꯗ ꯃꯃꯧ ꯅꯨꯄꯤꯒꯤ ꯀꯥ ꯇꯝꯅ ꯑꯗꯨꯃꯛ ꯆꯪꯉꯛꯏ꯫ ꯃꯈꯨꯠ ꯃꯁꯥ ꯑꯗꯨꯁꯨ ꯅꯤꯛꯄꯣꯏ ꯍꯥꯏꯕꯣꯏ ꯇꯧꯔꯤꯕꯅꯤ꯫ ꯃꯌꯥꯏ ꯀꯥ ꯑꯁꯤꯗꯅ ꯇꯣꯂꯦꯟ ꯑꯃꯗꯤ ꯃꯄꯥ ꯇꯨꯃꯨꯡ ꯑꯗꯨ ꯋꯥꯔꯤ ꯀꯨꯞꯊꯅ ꯁꯥꯟꯅꯖꯔꯤ꯫ ꯃꯃꯥꯅ ꯆꯪꯈꯤꯕꯗꯨ ꯇꯣꯂꯦꯟꯁꯨ ꯐꯖꯅ ꯎꯍꯧꯗ꯭ꯔꯤ꯫ ꯃꯄꯥꯒ ꯋꯥꯔꯤ ꯁꯥꯟꯅꯔꯤꯉꯩꯗ ꯑꯃꯔꯣꯝꯗꯅ ꯂꯨꯁꯤ ꯑꯗꯨꯁꯨ ꯃꯁꯥꯗꯨꯒ ꯋꯥꯕꯅꯤ꯫ ꯑꯌꯨꯛ ꯑꯣꯏꯖꯔꯕꯁꯨ ꯎꯏꯔꯨꯝ ꯎꯏꯔꯨꯝ ꯇꯧꯔꯒ ꯂꯩꯔꯤꯕꯅꯤ꯫ ꯃꯍꯥꯛꯀꯤ ꯅꯥꯀꯜꯗ ꯍꯦꯛ ꯍꯤꯞꯍꯜꯂꯤꯕ ꯑꯉꯥꯡ ꯃꯆꯥꯗꯣ ꯃꯃꯥ ꯊꯔꯤꯛ ꯊꯥꯅ ꯐꯠ ꯂꯥꯎꯅ ꯄꯥꯏꯈꯠꯈ꯭ꯔꯤ꯫ ꯃꯃꯤꯠ ꯃꯅꯥꯗꯨ ꯁꯪꯇ꯭ꯔꯤꯛ ꯁꯪ ꯑꯉꯥꯡ ꯃꯆꯥꯗꯨꯗ ꯈꯥꯅ ꯌꯦꯡꯉꯤ꯫ ꯑꯉꯥꯡ ꯑꯗꯨꯁꯨ ꯀꯟꯅ ꯀꯟꯅ ꯀꯞꯄꯤ꯫ ꯈꯪꯄꯥꯏ ꯄꯥꯏꯈꯠꯂꯛꯄꯁꯤꯗ ꯑꯁꯨꯝꯅ ꯑꯉꯥꯡꯅ ꯀꯟꯅ ꯀꯞꯂꯛꯄꯗꯒꯤ ꯇꯣꯂꯦꯟ ꯑꯗꯨꯁꯨ ꯃꯄꯥꯒ ꯋꯥꯔꯤ ꯁꯥꯟꯅꯔꯝꯕꯗꯨ ꯆꯞ ꯂꯦꯞꯄꯤ꯫ ꯄꯔꯞ ꯄꯔꯞ ꯃꯈꯣꯏꯒꯤ ꯀꯥꯗ ꯆꯪꯉꯛꯏ꯫ ꯃꯍꯥꯛꯅ ꯍꯦꯛ ꯆꯪꯂꯛꯄꯒ ꯃꯃꯥ ꯊꯔꯤꯛ ꯊꯥꯗꯨ ꯅꯥꯀꯜ ꯑꯃꯒꯤ ꯊꯣꯡ ꯑꯗꯨ ꯍꯥꯡꯗꯣꯛꯂꯒ ꯃꯥꯡꯒꯣꯜ ꯑꯗꯣꯝꯗ ꯊꯣꯛꯈ꯭ꯔꯤ꯫ ꯃꯍꯥꯛꯁꯨ ꯆꯤꯡꯅꯕ ꯑꯃꯒ ꯂꯣꯏꯅꯅ ꯃꯃꯥꯒꯤ ꯃꯇꯨꯡ ꯏꯟꯅꯔꯛꯂꯝꯃꯤ꯫ ꯖꯨꯔꯤ ꯃꯈꯥꯗꯨꯗ ꯀꯨꯝꯊꯈ꯭ꯔꯤ꯫ ꯑꯗꯨꯕꯨ ꯆꯥꯎꯔꯕ ꯈꯣꯡꯅꯦꯠ ꯅꯨꯡ ꯑꯃ ꯂꯩꯔꯤꯕꯗꯨꯗ ꯑꯉꯥꯡ ꯃꯆꯥ ꯑꯗꯨ ꯋꯥꯡꯅ ꯊꯥꯡꯒꯠ ꯍꯥꯏꯍꯠꯇꯨꯅ ꯍꯥꯠꯀꯦ ꯇꯧꯏ꯫ ꯃꯇꯝ ꯑꯁꯤꯗ ꯇꯣꯂꯦꯟ ꯑꯗꯨ ꯈꯣꯡꯂꯩꯇꯨꯅ ꯆꯦꯟꯁꯤꯜꯂꯛꯇꯨꯅ ꯑꯉꯥꯡ ꯃꯆꯥ ꯑꯗꯨ ꯃꯃꯥꯒꯤ ꯃꯈꯨꯠꯇꯒꯤ ꯇꯥꯞ ꯂꯥꯎꯅ ꯃꯨꯜꯂꯤ꯫ ꯑꯗꯨꯒ ꯇꯣꯂꯦꯟꯅ, "ꯏꯃꯥ, ꯀꯔꯤꯅꯣ ꯅꯪꯅ ꯇꯧꯔꯤꯕꯁꯤ ꯏꯃꯥ? ꯅꯪꯕꯨ ꯉꯥꯎꯔꯕ꯭ꯔꯥ ꯏꯃꯥ? ꯄꯥꯕ, ꯏꯃꯥꯁꯤ ꯀꯔꯤꯒꯨꯝꯕ ꯑꯃ ꯇꯧꯔꯤ꯫ ꯌꯦꯡꯉꯨ, ꯄꯤꯛꯂꯤꯕ ꯑꯉꯥꯡ ꯑꯁꯤꯕꯨ ꯆꯥꯎꯔꯕ ꯈꯣꯡꯅꯦꯠ ꯅꯨꯡ ꯑꯁꯤꯗ ꯍꯥꯏꯂꯒ ꯍꯥꯠꯀꯦ ꯇꯧꯔꯝꯂꯤꯕꯁꯤꯅꯤ ꯄꯥꯕ꯫" ꯃꯍꯥꯛꯅ ꯍꯥꯏꯔꯤꯕꯗꯨ ꯃꯃꯥ ꯊꯔꯤꯛ ꯊꯥꯗꯨꯗꯤ ꯀꯔꯤꯃꯠꯇ ꯅꯥꯁꯨꯡꯗꯦ꯫ ꯃꯍꯥꯛꯀꯤ ꯊꯣꯛꯄ ꯑꯃ ꯃꯃꯤꯠ ꯃꯅꯥ ꯑꯗꯨ ꯅꯨꯡꯄꯥꯛ ꯑꯗꯨꯗ ꯈꯥꯅ ꯌꯦꯡ, ꯃꯈꯨꯠ ꯑꯗꯨꯅ ꯑꯉꯥꯡ ꯑꯗꯨ ꯄꯤꯔꯣ ꯍꯥꯏꯕꯒꯤ ꯃꯇꯥꯒꯨꯝ ꯑꯗꯨꯃꯛ ꯇꯧꯔꯒ ꯂꯩ꯫ ꯃꯇꯝ ꯑꯁꯤꯗ ꯇꯨꯝꯕꯨꯡ ꯑꯗꯨꯁꯨ ꯈꯖꯤꯛ ꯈꯖꯤꯛꯇꯒꯤ ꯃꯍꯥꯛꯀꯤ ꯅꯨꯄꯤꯒꯤ ꯃꯑꯣꯡ ꯑꯁꯤꯗ ꯆꯤꯡꯅꯕ ꯑꯃꯗꯤ ꯑꯁꯥꯎꯕꯒ ꯂꯣꯏꯅꯅ ꯄꯔꯞ ꯄꯔꯞ ꯆꯪꯁꯤꯜꯂꯒ ꯃꯍꯥꯛꯀꯤ ꯅꯨꯄꯤꯒꯤ ꯃꯃꯥꯏ ꯑꯗꯨꯗ ꯈꯨꯄꯥꯛ ꯑꯆꯧꯕꯗꯨꯅ ꯐꯥꯛ ꯂꯥꯎꯅ ꯊꯥꯖꯤꯜꯂꯤ꯫ ꯊꯪꯅꯕ ꯃꯤꯀꯨꯞꯇ ꯊꯔꯤꯛꯊꯥꯗꯣ ꯇꯥꯏꯕꯪ ꯋꯥꯈꯜ ꯈꯪꯂꯥꯛ ꯂꯥꯛꯏ꯫ ꯋꯥꯈꯜ ꯂꯥꯛꯄꯒ ꯃꯀꯣꯛ ꯑꯗꯨ ꯀꯟꯅ ꯉꯥꯎꯏ ꯍꯥꯏꯗꯨꯅ ꯂꯩꯃꯥꯏꯗ ꯐꯝꯊꯈ꯭ꯔꯤ꯫ ꯇꯣꯂꯦꯟ ꯑꯗꯨꯁꯨ ꯑꯉꯥꯡ ꯑꯗꯨ ꯊꯝꯂꯨꯔꯒ ꯃꯃꯥꯒꯤ ꯃꯅꯥꯛꯇ ꯆꯪꯉꯛꯏ꯫ ꯇꯣꯂꯦꯟꯅ ꯃꯃꯥꯒꯤ ꯂꯋꯥꯏ ꯀꯣꯏꯔꯦꯜ ꯊꯛ ꯑꯁꯤꯗ ꯌꯥꯝꯅ ꯆꯝꯂꯕ ꯂꯩꯋꯥ ꯑꯃ ꯁꯣꯜꯂꯤ꯫ ꯊꯪꯅꯕ ꯃꯤꯀꯨꯞꯇ ꯃꯃꯥꯗꯣ ꯇꯥꯏꯕꯪ ꯋꯥꯈꯜ ꯃꯄꯨꯡ ꯐꯥꯅ ꯂꯥꯛꯂꯤ, ꯍꯧꯒꯠꯂꯛꯏ꯫ ꯑꯗꯨꯒ ꯀꯔꯤꯃꯠꯇ ꯈꯪꯗꯕꯒꯤ ꯃꯑꯣꯡꯗ, "ꯏꯕꯨꯡꯉꯣ, ꯑꯩ ꯀꯔꯤ ꯇꯧꯔꯦ? ꯀꯔꯤꯅꯣ ꯑꯩꯅ ꯁꯤꯗ ꯂꯩꯔꯝꯂꯤꯕꯁꯤꯕꯣ? ꯑꯩꯕꯨ ꯉꯁꯥꯏ ꯆꯥꯛꯈꯨꯝꯗ ꯆꯥꯛ ꯊꯣꯡꯒꯅꯤ ꯍꯥꯏꯗꯅ ꯇꯧꯔꯝꯕ ꯅꯠꯇꯕ꯭ꯔꯅꯤ?" ꯇꯣꯂꯦꯟꯅ, "ꯕꯥꯕꯥ, ꯏꯃꯥ, ꯈꯨꯠ ꯊꯥꯕ ꯍꯧꯔꯛꯂꯤ꯫ ꯀꯔꯤꯅꯣ, ꯀꯔꯤꯅꯣ ꯑꯩꯅ ꯇꯧꯒꯗꯕꯁꯤꯕꯣ? ꯑꯩꯅ ꯄꯤꯊꯣꯛꯂꯨꯕ ꯄꯣꯠ ꯑꯗꯨꯒꯤ ꯃꯌꯥꯏꯅ ꯉꯁꯤꯗꯤ ꯏꯃꯨꯡ ꯑꯁꯤ ꯑꯋꯥ ꯑꯅꯥ ꯇꯥꯕ ꯍꯧꯔꯕꯀꯣ꯫ ꯑꯩꯗꯤ ꯏꯆꯝ ꯆꯝꯅ ꯃꯃꯥꯡꯒꯤ ꯃꯇꯝꯗ ꯃꯍꯥꯛꯀ ꯇꯣꯔꯣꯠ ꯈꯣꯟꯗꯥꯅ ꯄꯨꯟꯕꯗꯨꯗ ꯄꯤꯈꯤꯕꯅꯤ꯫ ꯀꯌꯥꯗ ꯄꯨꯛꯆꯦꯜ ꯄꯤꯛꯂꯤꯕꯅꯣꯅꯦ꯫ ꯃꯁꯤ ꯄꯨꯝꯅꯃꯛꯁꯤ ꯑꯃꯨꯔꯦꯡ ꯈꯥꯏꯕꯤ ꯅꯍꯥꯛꯅ ꯊꯣꯛꯍꯟꯕ ꯉꯥꯛꯇꯅꯤꯀꯣ꯫" ꯑꯁꯨꯝꯅ ꯇꯣꯂꯦꯟ ꯑꯗꯨ ꯃꯈꯥ ꯆꯤꯛ ꯃꯃꯥ ꯃꯄꯥ ꯑꯗꯨꯕꯨ ꯌꯨꯝꯒꯤ ꯃꯄꯥꯜꯗ ꯊꯣꯛꯈꯤꯗꯅꯕꯒꯤꯗꯃꯛ ꯃꯍꯥꯛꯅ ꯀꯟꯅ ꯍꯥꯏꯔꯒ ꯑꯌꯨꯛꯀꯤ ꯃꯇꯝ ꯑꯁꯤꯗ ꯏꯃꯨꯡꯗ ꯂꯣꯏꯅꯃꯛ ꯂꯩꯔꯝꯃꯤ꯫ ꯊꯣꯡ ꯁꯦꯠꯅ ꯂꯣꯟꯁꯤꯜꯂꯒ ꯅꯥꯀꯜ ꯑꯃꯔꯣꯝꯗꯅ ꯀꯝꯗꯧꯔꯤ? ꯑꯃꯣꯔꯦꯡ ꯑꯃꯗꯤ ꯁꯨꯟꯗꯔꯤ ꯑꯗꯣ ꯃꯈꯣꯏꯅ ꯉꯁꯥꯏꯗꯒꯤ ꯍꯣꯠꯅꯔꯤꯕꯗꯣ ꯃꯗꯨꯒꯤ ꯈꯜꯂꯨ ꯈꯜꯂꯨꯔꯒ ꯋꯥꯈꯣꯡ ꯑꯗꯨꯗ ꯁꯤꯊ ꯁꯤꯊꯗꯅ ꯅꯣꯛꯏ꯫ ꯁꯨꯟꯗꯔꯤꯅ, "ꯑꯁ, ꯑꯣꯟꯊꯣꯛꯅ ꯅꯨꯡꯉꯥꯏꯈ꯭ꯔꯦꯗ ꯃꯈꯣꯏꯒꯤ ꯀꯨꯝꯍꯩꯁꯤ ꯌꯦꯡꯕꯗ꯫ ꯅꯪꯁꯨ ꯎꯔꯤꯅꯤ, ꯅꯃꯤꯠꯇ ꯎꯅꯕꯒꯤꯗꯃꯛ ꯑꯩꯅ ꯂꯥꯏꯁꯣꯟ ꯇꯤꯟꯁꯣꯟ ꯀꯌꯥ ꯁꯣꯜꯂꯤꯕꯗꯨꯗ꯫ ꯅꯨꯡꯉꯥꯏꯇ꯭ꯔꯣ? ꯈꯤꯇꯪꯗ ꯉꯥꯏꯗꯤ ꯁꯤꯕꯨ ꯁꯤꯔꯝꯒꯗꯕ꯫" ꯑꯃꯨꯔꯦꯡꯅ, "ꯑꯗꯣ ꯃꯈꯣꯏꯒꯤ ꯑꯉꯥꯡ ꯑꯗꯣ ꯇꯣꯂꯦꯟꯅ ꯀꯜꯂꯤꯕꯗꯨ ꯌꯥꯝꯅ ꯐꯔꯕꯅꯤ꯫ ꯅꯨꯡꯉꯥꯏꯇꯦꯕ ꯁꯤꯕꯨ ꯁꯤꯈ꯭ꯔꯕꯗꯤ꯫ ꯃꯗꯨꯁꯨ ꯂꯥꯛꯅꯒꯗꯕ ꯌꯥꯝꯅ ꯋꯥꯠꯂꯤ꯫ ꯍꯧꯖꯤꯛ ꯄꯤꯛꯂꯤꯉꯩꯗ ꯂꯥꯛꯅꯕꯗꯒꯤ ꯍꯦꯟꯗꯅ ꯍꯌꯦꯡ ꯆꯥꯎꯔꯀꯥꯟꯗ ꯂꯥꯛꯅꯕꯗꯣ ꯃꯗꯨꯅꯤ ꯌꯥꯝꯅ ꯅꯨꯡꯉꯥꯏꯗꯣꯏꯁꯦ꯫" ꯑꯁꯤ ꯍꯥꯏꯔꯒ ꯃꯈꯣꯏ ꯑꯅꯤ ꯑꯗꯣ ꯈꯥꯛ ꯂꯥꯎꯅ ꯅꯣꯛꯏ꯫ ꯃꯇꯝ ꯑꯁꯤꯗ ꯑꯃꯣꯔꯦꯡꯒꯤ ꯃꯕꯨꯡ ꯑꯍꯜ ꯑꯗꯣ ꯃꯈꯥ ꯆꯤꯛꯑꯒ ꯃꯈꯣꯏꯒꯤ ꯃꯃꯥꯡꯃꯛꯇꯗ ꯂꯦꯞꯄꯒ ꯂꯩꯔꯝꯃꯤ꯫ ꯃꯕꯨꯡ ꯑꯍꯜ ꯑꯗꯨꯅ, "ꯏꯕꯦꯝꯃ ꯃꯣꯔꯦꯝ, ꯀꯔꯤꯅꯣ ꯅꯈꯣꯏ ꯑꯅꯤꯅ ꯇꯧꯔꯤꯕꯁꯤ? ꯃꯥꯏꯕꯤ ꯁꯨꯟꯗꯔꯤ, ꯅꯈꯣꯏꯅ ꯇꯧꯔꯤꯕꯁꯤ ꯑꯩ ꯍꯥꯏꯕ ꯉꯝꯗꯕꯒꯤ ꯋꯥꯅꯤ꯫ ꯇꯁꯦꯡꯅ ꯏꯃꯣꯟꯅ ꯌꯥꯔꯕꯅꯤ꯫ ꯑꯩ ꯄꯥꯝꯗꯦ ꯃꯁꯤꯒꯨꯝꯂꯕ ꯊꯕꯛ꯫ ꯃꯤꯒꯤ ꯐꯠꯇꯕ ꯏꯃꯨꯡ ꯃꯅꯨꯡ ꯑꯣꯠꯂꯒ ꯀꯔꯤꯒꯤꯅꯣ ꯅꯈꯣꯏ ꯃꯁꯤꯒꯨꯝꯂꯕ ꯊꯕꯛ ꯃꯤꯒꯤ ꯏꯃꯨꯡ ꯃꯅꯨꯡ ꯑꯣꯠꯂꯒ, ꯃꯁꯤꯒꯨꯝꯂꯕ ꯊꯕꯛ ꯃꯤꯒꯤ ꯏꯃꯨꯡ ꯃꯅꯨꯡ ꯑꯣꯠꯂꯒ ꯅꯈꯣꯏꯅ ꯀꯥꯟꯅꯕ ꯐꯪꯂꯤꯕꯁꯤ ꯀꯔꯤꯅꯣ? ꯀꯔꯤ ꯑꯣꯏꯖ ꯑꯣꯏꯊꯛ ꯐꯪꯕꯒꯦ? ꯆꯠꯂꯣ, ꯆꯠꯂꯣ, ꯅꯁꯛ ꯑꯗꯨ ꯌꯦꯡꯅꯤꯡꯗꯦ꯫ ꯅꯈꯣꯏ ꯅꯈꯣꯏꯒꯤ ꯅꯍꯟꯐꯝꯗ ꯍꯟꯈ꯭ꯔꯣ꯫ ꯌꯨꯝ ꯑꯁꯤꯗ ꯂꯩꯕꯤꯔꯒꯅꯨ꯫ ꯌꯨꯝ ꯑꯁꯤꯕꯨ ꯀꯥꯡꯈꯣꯡ ꯆꯥꯏꯅꯕ ꯁꯤꯜꯂꯤꯕꯁꯤꯕꯨ ꯀꯔꯤꯅꯣ? ꯏꯃꯥ ꯏꯄꯥꯁꯤꯅ ꯑꯍꯜꯒꯤ ꯃꯇꯝ ꯑꯣꯏꯁꯤꯜꯂꯛꯂꯤ, ꯉꯥꯡꯕ ꯆꯩꯕ ꯉꯝꯗ꯭ꯔꯦ ꯍꯥꯏꯗꯨꯅ ꯀꯔꯤꯒꯤꯅꯣ? ꯑꯃꯨꯔꯦ, ꯅꯍꯥꯛꯅ ꯀꯨꯁꯤ ꯔꯥꯁꯤ ꯇꯧꯔꯤꯕꯁꯤ? ꯑꯩꯁꯨ ꯌꯨꯝ ꯑꯁꯤꯒꯤ ꯑꯍꯜꯅꯤ, ꯅꯕꯨꯡ ꯑꯍꯜꯅꯤ, ꯀꯔꯤꯒꯤ ꯈꯪꯗ꯭ꯔꯤ? ꯆꯠꯂꯣ, ꯅꯁꯛ ꯑꯗꯨ ꯌꯦꯡꯅꯤꯡꯗꯦ꯫ ꯑꯩꯒꯤ ꯃꯤꯠꯃꯥꯡꯗ ꯑꯃꯨꯛ ꯍꯟꯅ ꯉꯁꯤ ꯅꯨꯃꯤꯠꯁꯤꯗꯒꯤ ꯎꯍꯜꯂꯛꯀꯅꯨ꯫ ꯀꯔꯤꯒꯨꯝꯕ ꯅꯍꯥꯛꯅ ꯑꯩꯅ ꯍꯥꯏꯕꯁꯤꯗ ꯅꯅꯝ ꯀꯟꯗꯨꯅ ꯌꯥꯗ꯭ꯔꯕꯗꯤ, ꯅꯪ ꯂꯩꯍꯧꯔꯣ꯫ ꯌꯨꯝ ꯑꯁꯤ ꯊꯥꯗꯣꯛꯂꯝꯂꯒ ꯑꯩ ꯆꯠꯈ꯭ꯔꯒꯦ꯫ ꯏꯃꯥ ꯏꯄꯥꯁꯨ ꯑꯩꯅ ꯂꯣꯏꯅꯃꯛ ꯄꯨꯈꯤꯒꯅꯤ꯫" ꯑꯁꯤ ꯍꯥꯏꯔꯒ ꯃꯐꯤ ꯀꯟ ꯃꯕꯨꯡ ꯑꯍꯜ ꯑꯗꯨ ꯁꯥꯎꯅ ꯊꯣꯛꯈꯤꯔꯝꯃꯤ꯫ ꯑꯃꯣꯔꯦꯡ ꯑꯗꯣ ꯈꯖꯤꯛꯇꯪ ꯅꯨꯡꯉꯥꯏꯇꯕꯗꯤ ꯐꯥꯎꯏ꯫ ꯁꯨꯟꯗꯔꯤꯅꯕꯨ ꯍꯦꯂꯥ ꯌꯥꯗꯦ꯫ "ꯑꯦ, ꯑꯃꯨꯔꯦꯡ, ꯅꯕꯨꯡꯅꯦꯅ ꯇꯧꯖ ꯁꯥꯔꯤꯕꯁꯤ ꯌꯦꯡꯉꯨꯅꯦ꯫ ꯃꯊꯣꯡ ꯃꯔꯝꯗꯤ ꯍꯦꯛ ꯈꯪꯗꯈꯩ ꯂꯩꯀꯥꯏꯒꯤ ꯃꯤꯑꯣꯏꯁꯤꯡꯅ ꯑꯩꯈꯣꯏꯅ ꯇꯧꯔꯤꯕꯁꯤ ꯐꯠꯇꯕ ꯊꯕꯛꯅꯤ ꯍꯥꯏꯗꯅ ꯃꯉꯣꯟꯗ ꯇꯝꯖꯤꯜꯂꯒ ꯃꯍꯥꯛꯅ ꯊꯥꯖꯔꯤꯁꯤꯕꯨ꯫ ꯉꯥꯏꯈꯣꯅꯦ, ꯆꯦꯡ ꯆꯔꯥ ꯑꯃꯠꯇ ꯂꯩꯀꯥꯏꯒꯤ ꯃꯤꯅ ꯄꯤꯔꯕ꯭ꯔꯥ ꯍꯥꯏꯕꯅꯤ꯫ ꯑꯩꯗꯤ ꯍꯥꯏꯔꯤꯕꯁꯤꯅꯤꯀꯣ, ꯅꯕꯨꯡ ꯑꯍꯜ ꯑꯁꯤ ꯁꯨꯡꯌꯥ ꯍꯦꯛ ꯌꯥꯅꯤꯡꯗꯦ ꯃꯁꯤꯗꯤ꯫" ꯑꯁꯤ ꯍꯥꯏꯔꯒ ꯃꯍꯥꯛꯅ ꯊꯧꯖꯤꯟꯕꯒꯤ ꯃꯑꯣꯡꯗ ꯑꯃꯣꯔꯦꯡ ꯑꯗꯨꯗ ꯐꯂꯞ ꯐꯂꯞ ꯌꯦꯡꯉꯤ, ꯃꯆꯤꯜ ꯄꯩꯔꯒ꯫ ꯑꯃꯣꯔꯦꯡ ꯑꯗꯨꯁꯨ ꯏꯀꯥꯏꯕꯣꯏ ꯁꯥꯎꯅꯤꯡꯕꯣꯏ꯫ "ꯐꯩ, ꯈꯪꯒꯅꯤ꯫ ꯂꯥꯎ, ꯏꯕꯥꯅꯤ ꯊꯣꯛꯁꯤ ꯂꯥꯎ꯫ ꯃꯈꯣꯏ ꯑꯁꯤꯗ ꯂꯩꯇ꯭ꯔꯕꯁꯨ ꯑꯩꯈꯣꯏ ꯌꯨꯝꯗ ꯂꯩꯔꯨꯔꯒ ꯂꯣꯏꯔꯦ꯫ ꯀꯔꯤꯃꯠꯇ ꯀꯥꯏꯗꯦ꯫ ꯑꯩꯒꯤ ꯅꯤꯄꯥ ꯃꯌꯨꯝꯗ ꯆꯠꯂꯒ ꯂꯩꯔꯨꯔꯒ ꯂꯣꯏꯔꯦ ꯀꯩꯅꯣ꯫" ꯑꯁꯤ ꯍꯥꯏꯔꯒ ꯃꯣꯔꯦꯡ ꯑꯗꯨ ꯊꯣꯛꯈ꯭ꯔꯤ꯫ ꯃꯈ꯭ꯋꯥꯡꯗ ꯈ꯭ꯋꯥꯡꯆꯦꯠ ꯑꯃ ꯁꯦꯠꯆꯤꯜꯂꯤ ꯁꯨꯟꯗꯔꯤ ꯃꯈꯣꯏ ꯑꯅꯤ ꯑꯗꯣ꯫ ꯑꯗꯨꯒ ꯁꯨꯃꯥꯡ ꯑꯗꯨꯗ ꯃꯣꯔꯦꯡ ꯑꯗꯨ ꯈꯣꯜꯂꯥꯎ ꯊꯥꯔꯒ, "ꯑꯩꯈꯣꯏꯕꯨ ꯀꯅꯥꯅ ꯐꯠꯇꯦ ꯍꯥꯏꯔꯤꯕꯅꯣ? ꯃꯈ꯭ꯌꯥ ꯁꯦꯒꯥꯏꯒꯦ꯫ ꯂꯩꯀꯥꯏ ꯑꯁꯤꯒꯤ ꯃꯤꯑꯣꯏ ꯀꯔꯝꯕꯅꯣ ꯑꯩꯈꯣꯏꯅ ꯐꯠꯇꯕ ꯊꯕꯛ ꯇꯧꯏ ꯍꯥꯏꯗꯨꯅ ꯁꯟꯗꯣꯛꯂꯤꯕꯁꯤ? ꯏꯃꯨꯡ ꯑꯁꯤꯗ ꯍꯤꯒꯥꯏ ꯋꯥ ꯆꯪꯗꯅ ꯈꯨꯔꯛꯀꯤ ꯏꯅ ꯂꯥꯏ ꯁꯥꯔꯤ꯫ ꯊꯣꯛꯇ ꯊꯣꯛꯂꯛꯎ꯫ ꯑꯩꯅ ꯍꯥꯏꯔꯤꯕꯁꯤꯅꯤ, ꯅꯈ꯭ꯌꯥꯠ ꯑꯗꯨ ꯁꯦꯠꯀꯗꯕꯅꯤ꯫" ꯑꯁꯨꯝꯅ ꯍꯥꯏꯔꯒ ꯑꯃꯨꯔꯦꯡ ꯑꯗꯣ ꯈꯥ ꯑꯋꯥꯡ ꯑꯗꯨꯝ ꯃꯈꯨꯠ ꯈꯜꯂ ꯈꯜꯂꯒ ꯂꯥꯎꯏ꯫ ꯊꯪꯅꯕꯗ ꯑꯃꯗꯤ ꯂꯩꯀꯥꯏꯒꯤ ꯃꯤꯁꯤꯡ ꯑꯗꯨꯁꯨ ꯇꯥꯏ꯫ ꯑꯗꯨꯕꯨ ꯑꯣꯟꯁꯤꯟꯅꯕ ꯇꯨꯀꯠꯆꯕꯅꯤꯅ ꯇꯥꯁꯤꯟꯅꯗꯕ ꯈꯪꯁꯤꯟꯅꯗꯕ ꯁꯥꯗꯨꯅ ꯑꯗꯨꯃꯛ ꯂꯩ꯫ ꯃꯤ ꯈꯠꯅꯕ ꯌꯥꯝꯅ ꯄꯥꯝꯕꯤ ꯑꯃꯨꯔꯦꯡꯅꯤ꯫ ꯃꯄꯨꯔꯣꯏꯕꯒ ꯈꯠꯅꯕꯗꯒꯤꯅꯤ ꯃꯍꯥꯛꯅ ꯃꯄꯥꯝꯗ ꯂꯥꯛꯈ꯭ꯔꯤꯕꯁꯤ꯫ ꯃꯁꯤ ꯄꯨꯝꯅꯃꯛ ꯂꯩꯀꯥꯏꯒꯤ ꯃꯤꯑꯣꯏꯁꯤꯡꯅ ꯂꯣꯏꯅꯃꯛ ꯈꯪꯅꯔꯤꯕꯅꯤ꯫ ꯃꯄꯨꯔꯣꯏꯕꯗꯨꯗꯤ ꯌꯥꯝꯅ ꯐꯕꯅꯤ, ꯄꯥꯈꯪ ꯑꯣꯏꯔꯤꯉꯩ ꯃꯇꯝꯗꯒꯤ ꯑꯃꯨꯔꯦꯡ ꯂꯧꯈꯤꯕꯗꯒꯤ ꯄꯨꯡꯃꯥꯡ ꯃꯥꯡꯂꯕꯅꯤ꯫ ꯑꯁꯨꯝꯅ ꯃꯍꯥꯛꯅ ꯈꯥ ꯑꯋꯥꯡ ꯆꯦꯟ ꯆꯦꯟꯗꯨꯅ ꯎꯔꯥꯎ ꯊꯔꯥꯎ ꯂꯨꯝꯂꯒ ꯋꯥ ꯌꯥꯝꯅ ꯉꯥꯡꯕꯅ ꯑꯆꯨꯝꯕ ꯁꯛꯏ ꯃꯇꯥꯒꯨꯝ ꯃꯔꯥꯜ ꯂꯩꯇ꯭ꯔꯕꯅꯤ ꯁꯥꯗꯨꯅ ꯃꯕꯨꯡꯒꯤ ꯃꯃꯥꯡꯗ ꯃꯈ꯭ꯋꯥꯡ ꯅꯦꯠꯂꯒ, "ꯇꯥꯆꯧ, ꯑꯩ ꯀꯔꯤꯃꯠꯇ ꯃꯤꯒꯤ ꯐꯠꯇꯕ ꯇꯧꯗꯦꯀꯣ꯫ ꯑꯩꯈꯣꯏꯗꯤ ꯏꯇꯥꯒ ꯀꯔꯤꯒꯨꯝꯕ ꯃꯍꯩ ꯑꯃ ꯇꯝꯕꯅꯤ꯫ ꯌꯥꯔꯦ, ꯅꯍꯥꯛꯅ ꯂꯩꯍꯟꯅꯤꯡꯗ꯭ꯔꯕꯁꯨ ꯀꯔꯤꯃꯠꯇ ꯀꯥꯏꯗꯤꯌꯦ꯫ ꯑꯩ ꯉꯁꯤꯃꯛ ꯍꯧꯖꯤꯛꯃꯛ ꯌꯨꯝꯗ ꯆꯠꯆꯈꯤꯒꯦ꯫ ꯑꯩꯒꯤ ꯑꯁꯦꯡꯕ ꯌꯨꯝ ꯅꯠꯇꯦ꯫ ꯅꯤꯉꯣꯜ ꯑꯩꯈꯣꯏꯒꯤꯗꯤ ꯌꯨꯝ ꯄꯥꯟꯈ꯭ꯔꯕꯗꯤ ꯂꯣꯏꯔꯦ ꯍꯥꯏꯗꯅ ꯅꯈꯣꯏꯅ ꯈꯜꯂꯤꯕꯗꯣ ꯑꯩꯁꯨ ꯃꯤꯠ ꯑꯁꯤ ꯁꯦꯡꯅ ꯎꯏ꯫ ꯏꯃꯥ ꯏꯄꯥꯅꯗꯤ ꯑꯩꯒꯤ ꯑꯋꯥꯡꯒꯤ ꯏꯪꯈꯣꯜ ꯇꯣꯉꯥꯟꯅ ꯂꯩꯔꯤꯕꯁꯤ ꯃꯁꯤ ꯑꯩꯉꯣꯟꯗ ꯄꯤꯔꯕꯅꯤ꯫ ꯑꯗꯨꯕꯨ ꯑꯩ ꯄꯥꯝꯖꯗꯦ꯫ ꯅꯈꯣꯏ ꯂꯧꯖꯍꯧ꯫ ꯑꯩꯒꯤꯁꯨ ꯑꯁꯦꯡꯕ ꯏꯪꯈꯣꯜ ꯁꯃꯟ ꯌꯥꯝꯅ ꯂꯩ꯫ ꯅꯈꯣꯏꯒꯤ ꯁꯤꯗ ꯁꯩꯗꯥꯡꯂꯒ ꯂꯩꯒꯗꯕ ꯅꯠꯇꯦ꯫" ꯑꯁꯤ ꯍꯥꯏꯔꯒ ꯍꯨꯠ ꯂꯥꯎꯔꯒ ꯃꯉꯛ ꯄꯥꯏꯊꯣꯛꯏ꯫ ꯑꯗꯨꯒ ꯃꯍꯥꯛꯀꯤ ꯄꯣꯠꯂꯝ ꯆꯩꯔꯝꯁꯤꯡ ꯑꯗꯨ ꯄꯨ ꯁꯨꯟꯗꯔꯤ ꯃꯈꯣꯏ ꯑꯅꯤ ꯂꯣꯏꯅꯗꯨꯅ ꯑꯃꯨꯖꯥꯎꯒꯤ ꯃꯌꯨꯝꯗ ꯑꯃꯨꯛ ꯆꯠꯈ꯭ꯔꯤ꯫ ꯀꯔꯤꯅꯣ ꯃꯈꯣꯏ ꯑꯅꯤꯅ ꯈꯜꯂꯤꯕꯁꯤ? ꯋꯥꯈꯜ ꯇꯥꯖꯗꯦ꯫ ꯃꯕꯨꯡ ꯑꯍꯜ ꯑꯗꯣ ꯃꯈ꯭ꯌꯥꯠ ꯆꯤꯛ ꯋꯥꯗꯤ ꯃꯈꯥ ꯇꯥꯕ ꯉꯝꯗꯅ ꯂꯩ꯫ ꯃꯃꯥ ꯃꯄꯥ ꯑꯅꯤ ꯑꯗꯨ ꯃꯄꯤ ꯏꯔꯥꯁꯤꯟ ꯃꯆꯥꯅꯨꯄꯤꯒꯤ ꯃꯑꯣꯡ ꯃꯇꯧ ꯑꯗꯨꯕꯨ ꯆꯩꯕ ꯉꯥꯡꯕꯁꯨ ꯉꯝꯗꯒꯨꯝ ꯇꯧ ꯀꯞꯇꯨꯅ ꯂꯩꯍꯧꯏ꯫ ꯃꯕꯨꯡ ꯑꯍꯜ ꯑꯗꯨꯅ, "ꯕꯥꯕꯥ, ꯏꯃꯥ, ꯀꯔꯤꯒꯤꯅꯣ ꯅꯆꯥꯅꯨꯄꯤ ꯍꯤꯡꯆꯥꯕꯤ ꯑꯁꯤꯅ ꯆꯠꯈ꯭ꯔꯒ ꯅꯈꯣꯏꯅ ꯀꯞꯂꯤꯕꯗꯨꯕꯨ? ꯌꯥꯝꯅ ꯅꯨꯡꯉꯥꯏꯔꯕꯅꯤ꯫ ꯉꯁꯤꯗꯒꯤ ꯌꯨꯝ ꯑꯁꯤ ꯏꯪꯅ ꯆꯤꯛꯅ ꯂꯩꯕ ꯐꯪꯂꯒꯗꯕꯅꯤ꯫ ꯏꯅꯥꯎꯅꯨꯄꯥ ꯁꯤꯈꯤꯕꯗꯨꯒꯤ ꯃꯊꯧ ꯃꯉꯝꯁꯤ ꯃꯄꯨꯡ ꯐꯥꯅ ꯂꯣꯏꯔꯤꯕꯅꯤ, ꯂꯥꯟꯅ ꯊꯧꯔꯝꯁꯨ꯫ ꯑꯗꯨꯕꯨ ꯃꯍꯥꯛꯅ ꯌꯦꯡꯉꯨꯅꯤ, ꯂꯥꯏ ꯐꯠꯇꯕꯒ ꯁꯥꯟꯅꯗꯅ ꯑꯃꯥꯏꯕ ꯇꯨꯂꯦꯟꯒꯤ ꯃꯊꯛꯇꯅꯤ ꯃꯍꯥꯛꯅ ꯇꯧꯔꯤꯕꯁꯤ꯫ ꯋꯥ ꯃꯈꯥ ꯇꯥꯅꯤꯡꯗꯦ ꯄꯥꯕ ꯏꯃꯥ, ꯂꯩꯀꯥꯏꯒꯤ ꯃꯤꯁꯤꯡꯅ ꯇꯥꯈ꯭ꯔꯕꯗꯤ ꯁꯣꯏꯗꯅ ꯍꯨ ꯄꯥꯞ ꯑꯣꯏꯅꯔꯒꯅꯤ꯫" ꯑꯁꯨꯝꯅ ꯍꯥꯏꯗꯨꯅ ꯃꯕꯨꯡ ꯑꯍꯜ ꯑꯗꯨꯅ ꯃꯃꯥ ꯃꯄꯥ ꯑꯅꯤ ꯑꯗꯨꯕꯨ ꯊꯦꯝꯖꯤꯟꯕꯤꯔꯝꯃꯤ꯫ ꯑꯁꯣꯝꯗꯅ ꯑꯃꯨꯛ ꯀꯝꯗꯧꯔꯤ? ꯇꯝꯌꯥꯊꯦꯜ ꯈꯨꯜꯗꯅꯤ꯫ ꯇꯝꯌꯥꯊꯦꯜ ꯈꯨꯜ ꯑꯁꯤꯗ ꯉꯁꯥꯏ ꯅꯣꯡꯉꯥꯜꯂꯛꯄꯗꯒꯤ ꯀꯥꯔꯣꯡ ꯑꯗꯣ ꯈꯨꯂꯥꯛꯄꯤꯒꯤ ꯃꯌꯨꯝꯗꯒ ꯆꯠꯇꯦ꯫ ꯈꯨꯜꯒꯤ ꯄꯨꯈ꯭ꯔꯤ ꯑꯃ ꯂꯩꯔꯤꯕꯗꯣ, ꯍꯨꯒꯤ ꯏꯁꯤꯡ ꯆꯦꯜꯂꯕ ꯏꯁꯤꯡ ꯑꯗꯣ ꯀꯪꯂꯨꯕ꯭ꯔꯥ ꯌꯦꯡꯒꯗꯕꯗꯨꯁꯨ ꯃꯗꯨꯒ ꯁꯪꯗꯈꯩ꯫ ꯃꯃꯪ ꯃꯍꯥ ꯅꯨꯡꯉꯥꯏꯇ꯭ꯔꯤꯕ ꯑꯃꯗꯤ ꯉꯔꯥꯡ ꯅꯨꯃꯤꯗꯥꯡ ꯁꯣꯔꯣꯛꯇ ꯃꯤꯑꯣꯏ ꯑꯃꯅ ꯂꯥꯎꯔꯒ ꯆꯠꯈꯤꯕꯒꯤ ꯃꯈꯣꯜ ꯇꯥꯈꯤꯕꯗꯣ, ꯃꯗꯨꯒꯤ ꯃꯔꯝꯗ ꯈꯟꯖꯔꯒ ꯂꯩꯔꯤ꯫ ꯃꯇꯝ ꯑꯁꯤꯗ ꯁꯤꯝꯂꯥꯅ, "ꯇꯥꯕ꯭ꯔꯣ? ꯄꯨꯡ ꯑꯁꯤꯁꯨ ꯌꯥꯝꯅ ꯊꯦꯡꯂꯤ꯫ ꯄꯨꯡ 10 ꯇꯥꯁꯤꯟꯈ꯭ꯔꯦ꯫ ꯆꯥꯛ ꯆꯥꯅꯕ ꯇꯧꯔꯁꯤ꯫" ꯀꯥꯔꯣꯡꯅ, "ꯑꯩꯗꯤ ꯆꯥꯛ ꯆꯥꯅꯤꯡꯗ꯭ꯔꯤ꯫ ꯍꯣꯔꯦꯟ ꯈꯔ ꯊꯦꯡꯂꯞ ꯆꯥꯔꯒꯦ꯫ ꯅꯃꯥꯅ ꯆꯥꯗꯤ ꯂꯥꯝꯂꯝꯂꯒꯅꯤ꯫ ꯆꯥꯔꯨꯔꯣ, ꯆꯥꯔꯨꯔꯣ꯫" ꯁꯤꯝꯂꯥꯅ, "ꯉꯥꯏꯈꯣ, ꯏꯁꯥ ꯌꯥꯝꯅ ꯅꯨꯡꯉꯥꯏꯇ꯭ꯔꯕ꯭ꯔꯣ? ꯅꯠꯇ꯭ꯔꯒꯅ ꯋꯥꯈꯜꯅ ꯃꯪꯗꯨꯅ ꯈꯜꯂꯤꯕꯗꯨꯕꯨ ꯀꯔꯤ ꯀꯔꯝꯕ ꯑꯔꯨꯕ ꯋꯥꯐꯝꯒ ꯂꯩꯔꯕꯒꯦ?" ꯀꯥꯔꯣꯡꯅ, "ꯀꯩꯁꯨ ꯂꯩꯇꯦꯗ꯫ ꯍꯟꯗꯛ ꯃꯔꯛꯁꯤ ꯃꯪ ꯍꯥꯁꯤ ꯀꯌꯥ ꯅꯨꯡꯉꯥꯏꯇꯕ, ꯃꯗꯨꯒꯤ ꯁꯨꯝ ꯈꯜꯂꯤꯕꯅꯤ꯫ ꯃꯪ ꯍꯥꯗ ꯑꯩꯒꯤ ꯑꯀꯣꯏꯕ ꯃꯥꯏꯀꯩ ꯃꯔꯤꯃꯛꯇ ꯅꯥꯀꯜ ꯑꯃꯗꯅ ꯁꯒꯣꯜ ꯊꯧꯕ ꯌꯥꯏ ꯇꯝꯕ, ꯅꯥꯀꯜ ꯑꯃꯗꯅ ꯁꯤꯈ꯭ꯔꯕ ꯃꯤꯑꯣꯏꯕꯒꯤ ꯑꯁꯤꯕ ꯊꯋꯥꯏ ꯃꯤꯔꯦꯜ ꯀꯌꯥ ꯑꯃ, ꯑꯗꯨꯒ ꯅꯥꯀꯜ ꯑꯃꯗꯅ ꯁꯥꯔꯣꯏ ꯉꯥꯔꯣꯏ ꯀꯌꯥ, ꯑꯗꯨꯒ ꯅꯥꯀꯜ ꯑꯃꯗꯅ ꯑꯩ ꯀꯔꯤ ꯍꯥꯏꯒꯗꯕꯅꯣ ꯈꯪꯗ꯭ꯔꯦ꯫ ꯑꯩꯒꯤ ꯃꯥꯏꯀꯩ ꯈꯨꯗꯤꯡꯃꯛꯇ ꯌꯦꯛꯅꯕꯅ ꯂꯥꯡꯒꯣꯏ ꯆꯟꯁꯤꯜꯂꯛꯄꯒꯨꯝꯅ ꯇꯧꯔꯤ꯫ ꯏꯁꯥꯁꯤ ꯑꯅꯝ ꯑꯍꯥ ꯆꯨꯕꯒꯨꯝꯅ ꯇꯧꯔꯤꯅꯦꯍꯦ ꯁꯤꯝꯂꯥ꯫" ꯁꯤꯝꯂꯥꯅ, "ꯑꯗꯨꯒꯤꯕꯨ ꯃꯀꯨ ꯃꯪꯅꯤ, ꯀꯔꯤꯃꯇ ꯈꯟꯕꯤꯔꯨꯒꯅꯨ꯫ ꯑꯁꯤ ꯉꯥꯏꯍꯥꯛꯇꯪ ꯄꯣꯊꯥꯕꯤꯔꯝꯃꯨ, ꯏꯃꯥ ꯏꯆꯥꯁꯨ ꯆꯥꯛ ꯆꯥꯊꯣꯛꯂꯨꯈꯤꯒꯦ꯫" ꯑꯁꯨꯝꯅ ꯍꯥꯏꯔꯝꯂꯒ ꯑꯌꯨꯛꯀꯤ ꯆꯔꯥ ꯅꯣꯡꯗꯝꯕ ꯃꯃꯥ ꯃꯆꯥꯗ ꯑꯣꯏꯅ ꯆꯥꯈ꯭ꯔꯦ꯫ ꯀꯥꯔꯣꯡ ꯑꯗꯨꯗꯤ ꯐꯃꯨꯡ ꯑꯗꯨꯗ ꯂꯣꯡꯅ ꯍꯤꯞ, ꯋꯥꯈꯜ ꯃꯣꯟ ꯃꯣꯟ ꯇꯧꯖꯔꯤ꯫ ꯃꯇꯝ ꯑꯁꯤꯗ ꯄꯥꯎꯊꯥꯃꯩ ꯑꯗꯣ ꯆꯦꯟꯕꯣꯏ ꯂꯥꯛꯄꯣꯏ ꯂꯥꯛꯏ꯫ ꯑꯗꯨꯒ ꯀꯥꯔꯣꯡꯕꯨ ꯀꯧꯔꯛꯂꯝꯃꯤ꯫ "ꯇꯥꯗ, ꯇꯥꯗ, ꯇꯥꯗ ꯀꯥꯔꯣꯡ ꯂꯩꯕ꯭ꯔꯣ? ꯂꯩꯔꯕꯗꯤ ꯑꯃꯨꯛꯇ ꯊꯣꯛꯄꯤꯔꯛꯎ꯫" ꯀꯥꯔꯣꯡ ꯑꯗꯣ ꯍꯦꯛ ꯍꯤꯞꯊꯕꯒ ꯑꯃꯨꯛ ꯄꯔꯞ ꯄꯔꯞ ꯊꯣꯛꯂꯛꯏ꯫ "ꯄꯥꯎꯊꯥꯃꯩ, ꯀꯔꯤ ꯀꯔꯝꯕ ꯄꯥꯎ ꯂꯩꯔꯦ? ꯍꯥꯊꯨ ꯍꯥꯊꯨ ꯂꯥꯛꯏꯁꯤꯕꯣ?" ꯄꯥꯎꯊꯥꯃꯩꯅ, "ꯇꯥꯗ, ꯑꯩꯅ ꯌꯨꯝ ꯈꯣꯡꯁꯥꯡꯕꯤꯒꯤ ꯃꯊꯛꯇꯒꯤ ꯌꯦꯡꯖꯕꯗ ꯈꯨꯜꯒꯤ ꯆꯤꯗꯥꯏꯗ ꯂꯩꯔꯤꯕ ꯄꯨꯈ꯭ꯔꯤ ꯑꯗꯣ ꯏꯁꯤꯡ ꯑꯗꯨ ꯇꯪꯈꯥꯏꯃꯨꯛꯇꯤ ꯀꯪꯕ ꯑꯣꯏꯅ ꯎꯔꯤ꯫ ꯑꯗꯣ ꯑꯩꯈꯣꯏ ꯆꯠꯂꯒ ꯌꯦꯡꯂꯨꯕ ꯌꯥꯒꯗ꯭ꯔꯥ?" ꯀꯥꯔꯣꯡꯅ, "ꯅꯈꯣꯏ ꯆꯠꯂꯨꯒꯤꯅꯨ꯫ ꯑꯩ ꯌꯥꯎꯗ꯭ꯔꯕꯗꯤ ꯆꯠꯄ ꯌꯥꯗꯦꯀꯣ꯫ ꯑꯩꯁꯨ ꯉꯁꯤꯗꯤ ꯏꯁꯥꯁꯤ ꯌꯥꯝꯅ ꯅꯨꯡꯉꯥꯏꯇꯦ꯫ ꯑꯗꯨꯅ ꯆꯠꯂꯔꯣꯏꯁꯤ꯫ ꯑꯗꯨꯕꯨ ꯄꯥꯎꯊꯥꯃꯩ, ꯃꯃꯥꯡꯒꯤ ꯃꯇꯝꯗ ꯑꯩꯅ ꯌꯥꯝꯅ ꯇꯝꯍꯟꯅꯤꯡꯕ ꯊꯧꯗꯣꯛ ꯋꯥꯊꯣꯛ ꯈꯔ ꯌꯨꯝ ꯈꯣꯡꯁꯥꯡꯕꯤꯗꯨꯒꯤ ꯃꯊꯛꯇꯒꯤ ꯅꯍꯥꯛꯅ ꯌꯦꯡꯂꯒ ꯇꯝꯃꯛꯈꯤꯗꯕ ꯀꯌꯥꯁꯨ ꯌꯥꯎꯈ꯭ꯔꯤ꯫ ꯃꯗꯨꯒꯨꯝꯂꯕ ꯊꯕꯛ ꯑꯗꯣ ꯃꯇꯨꯡ ꯇꯧꯒꯅꯨꯀꯣ꯫ ꯀꯔꯤꯒꯨꯝꯕ ꯅꯍꯥꯛꯅ ꯈꯨꯂꯥꯛꯄꯤꯗ ꯇꯝꯕ ꯅꯨꯡꯉꯥꯏꯇ꯭ꯔꯕꯁꯨ ꯑꯩꯉꯣꯟꯗ ꯂꯣꯏꯅꯃꯛ ꯇꯝꯃꯨ꯫ ꯌꯥꯔꯦ, ꯌꯥꯔꯦ, ꯅꯍꯥꯛꯁꯨ ꯌꯧꯖꯔꯣ꯫ ꯑꯩꯁꯨ ꯏꯁꯥꯁꯤ ꯅꯨꯡꯉꯥꯏꯇꯦ, ꯉꯥꯏꯍꯥꯛꯇ ꯄꯣꯊꯥꯒꯦ꯫" ꯄꯥꯎꯊꯥꯃꯩꯅ, "ꯇꯥꯗ, ꯑꯩ ꯁꯣꯏꯗꯅꯃꯛꯀꯤ ꯇꯝꯖꯒꯦ꯫ ꯃꯃꯥꯡꯒꯤ ꯃꯇꯝꯗ ꯆꯤꯟ ꯑꯃ ꯁꯟꯈꯤꯕ ꯀꯌꯥꯁꯨ ꯌꯥꯎꯔꯤ꯫ ꯑꯩꯈꯣꯏꯒꯤ ꯈꯨꯜꯒꯤ ꯈꯨꯂꯥꯛꯄꯤꯁꯤ ꯑꯩꯗꯤ ꯀꯨꯏꯔꯦ ꯃꯍꯥꯛꯀꯤ ꯃꯑꯣꯡ ꯃꯇꯧ ꯑꯁꯤ ꯈꯔ ꯍꯩꯅꯖꯔꯛꯇꯕ꯫ ꯌꯨꯝ ꯈꯣꯡꯁꯥꯡꯕꯤ ꯑꯁꯤ ꯁꯥꯕ ꯍꯧꯔꯛꯄ ꯃꯇꯝꯗꯗꯤ ꯌꯥꯝꯅ ꯐꯕꯣꯏ ꯈꯟꯕꯅꯤ꯫ ꯑꯗꯨꯕꯨ, ꯇꯥꯗ, ꯑꯩ ꯆꯠꯂꯤ꯫" ꯋꯥ ꯃꯈꯥ ꯇꯥꯔꯝꯗꯦ꯫ ꯄꯥꯎꯊꯥꯃꯩ ꯑꯗꯨ ꯃꯌꯨꯝ ꯇꯝꯅ ꯆꯠꯈ꯭ꯔꯦ꯫ ꯀꯥꯔꯣꯡ ꯑꯗꯨꯁꯨ ꯃꯁꯥꯗꯨ ꯆꯤꯡꯅꯕ ꯑꯃꯒ ꯂꯣꯏꯅꯅ ꯂꯩ꯫ "ꯀꯔꯤꯅꯣꯅꯦ ꯑꯩꯈꯣꯏꯒꯤ ꯈꯨꯂꯥꯛꯄꯤꯁꯤꯕꯣ? ꯃꯃꯥꯡꯒꯤ ꯃꯇꯝꯗꯒꯤ ꯃꯥꯒꯤ ꯄꯨꯛꯆꯦꯜ ꯑꯁꯤ ꯑꯣꯟꯈ꯭ꯔꯕꯣꯏꯔꯦꯀꯣ? ꯀꯥꯟꯅꯗꯦ꯫ ꯑꯩꯁꯨ ꯉꯥꯏꯍꯥꯛ ꯄꯣꯊꯥꯔꯒꯦ꯫ ꯏꯁꯥꯁꯤ ꯌꯥꯝꯅ ꯋꯥꯔꯦ꯫ ꯃꯪ ꯉꯥꯛꯇ ꯑꯗꯨꯃꯛ ꯇꯨꯝꯕ ꯈꯨꯗꯤꯡ ꯃꯪꯉꯒ ꯂꯩꯔꯕꯅꯤꯅ ꯇꯨꯝꯁꯤꯠꯀ ꯐꯥꯗ꯭ꯔꯤ꯫ ꯃꯪ ꯌꯥꯝꯅ ꯃꯪꯕꯁꯤꯗꯤ ꯇꯨꯝꯁꯤꯠ ꯐꯥꯕ ꯅꯠꯇꯦ, ꯌꯥꯝꯅ ꯐꯖꯅ ꯇꯨꯝꯕ ꯉꯝꯕ ꯅꯠꯇꯦꯗꯣ꯫ ꯉꯥꯏꯍꯥꯛ ꯄꯣꯊꯥꯔꯒ ꯆꯥꯛ ꯆꯥꯔꯒꯦ꯫ ꯑꯗꯨꯒ ꯈꯨꯂꯥꯛꯄꯤꯒꯤ ꯃꯌꯨꯝꯗ ꯌꯧꯔꯨꯗꯕ ꯌꯥꯗꯕꯅꯤ꯫"